ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯅꯨꯡꯁꯤꯕꯗꯒꯤ ꯅꯨꯡꯁꯤꯕꯤꯗ 14ꯁꯨꯕ ꯇꯥꯡꯀꯛ꯫ ꯃꯊꯪꯒꯤ ꯅꯨꯃꯤꯠꯅꯤ꯫ ꯊꯣꯏꯒ ꯊꯥꯅꯤꯟꯒ ꯀ꯭ꯂꯥꯁ ꯌꯥꯎꯔꯨꯔꯒ ꯔꯨꯝ ꯇꯝꯅ ꯍꯜꯂꯛꯂꯦ꯫ ꯊꯥꯅꯤꯟꯅ, "ꯑꯐꯕꯒ ꯐꯠꯇꯕꯒꯁꯤꯕꯨ ꯅꯪꯅ ꯍꯦꯛꯇ ꯎꯕꯗ ꯈꯪꯕ ꯉꯝꯒꯗ꯭ꯔꯥꯕ?" ꯊꯣꯏꯅ, "ꯉꯝꯅꯤ, ꯃꯤꯠꯌꯦꯡꯗ ꯑꯗꯨꯝ ꯈꯪꯕꯅꯦ꯫" "ꯁꯤꯁ, ꯃꯤꯠꯌꯦꯡ ꯌꯥꯝꯅ ꯈꯪꯕꯒꯤ ꯃꯑꯣꯡꯅꯤꯀꯣ꯫" "ꯈꯪꯖꯕꯗꯣ꯫" ꯃꯈꯣꯏ ꯑꯅꯤꯅ ꯈꯠꯅ ꯈꯠꯅ ꯂꯥꯛꯂꯤꯗꯨꯒꯤ ꯃꯃꯥꯡꯗ ꯋꯦꯟꯗꯤ ꯃꯣꯃꯣꯟ ꯇꯧꯅ ꯂꯦꯞꯇꯨꯅ ꯂꯩ꯫ ꯋꯦꯟꯗꯤꯅ, "ꯁꯔꯄ꯭ꯔꯥꯏꯖ!" ꯊꯥꯅꯤꯟꯅ, "ꯑꯦ, ꯁꯤꯗ ꯂꯥꯛꯏꯔꯣ? ꯑꯁꯦꯡꯀꯤ ꯀꯥꯏꯗ ꯆꯠꯂꯨꯏꯅꯣ?" "ꯁꯤꯗ ꯊꯑꯣꯏꯟꯀꯤ ꯂꯥꯛꯑꯒ ꯀꯥꯏꯗ ꯆꯠꯂꯨꯏꯅꯣꯅꯦ?" "ꯁꯨꯝ ꯍꯪꯕꯅꯤꯕ, ꯊꯥꯖꯗꯕ꯫ ꯂꯥꯛꯑꯣ, ꯑꯁꯤꯗ ꯐꯝꯃꯨꯁꯦ꯫" ꯊꯣꯏꯅ ꯑꯃꯨꯛ, "ꯚꯥꯏ, ꯋꯥꯔꯤ ꯁꯥꯟꯅꯧꯀꯣ, ꯑꯩ ꯔꯨꯝꯗ ꯆꯪꯂꯝꯂꯒꯦ꯫" ꯊꯥꯅꯤꯟꯅ, "ꯉꯥꯏꯈꯣꯍꯦ, ꯅꯪꯁꯨ ꯋꯥꯔꯤ ꯁꯥꯕ ꯌꯥꯎꯈꯤꯁꯤ ꯀꯩꯅꯣ꯫" "ꯁꯥꯎꯔꯅꯨ ꯚꯥꯏ, ꯑꯩ ꯌꯥꯎꯔꯔꯣꯏꯒꯦ, ꯅꯣꯏ ꯑꯅꯤ ꯁꯥꯟꯅꯔꯝꯃꯣꯕ ꯀꯣ꯫" ꯑꯁꯤ ꯍꯥꯏꯔꯝꯂꯒ ꯊꯣꯏ ꯔꯨꯝ ꯇꯝꯅ ꯑꯗꯨꯃꯛ ꯆꯠꯈ꯭ꯔꯦ꯫ ꯋꯦꯟꯗꯤꯒ ꯊꯥꯅꯤꯟꯒ ꯃꯐꯝ ꯆꯥꯕ ꯌꯦꯡꯗꯨꯅ ꯐꯝꯍꯧꯔꯤ꯫ ꯋꯦꯟꯗꯤꯅ, "ꯁꯦ꯫" ꯃꯥꯅ ꯄꯥꯏꯔꯛꯂꯤꯕ ꯑꯆꯧꯕ ꯈꯥꯎꯗꯨ ꯊꯥꯅꯤꯟꯗ ꯄꯤ꯫ ꯊꯥꯅꯤꯟꯅ, "ꯀꯩꯅꯣ ꯁꯤꯗꯤ?" "ꯌꯦꯡꯉꯨꯗꯅ꯫" "ꯑꯁ, ꯍꯥꯏꯔꯁꯨ ꯑꯗꯨꯝ ꯌꯥꯕꯁꯦ꯫ ꯅꯪꯒꯤ ꯃꯌꯣꯝꯁꯦ ꯂꯣꯏꯅ ꯍꯣꯒꯥꯏꯔꯒ ꯌꯦꯡꯂꯗꯤ ꯑꯃꯨꯛ ꯀꯨꯏꯔꯅꯤꯌꯦ꯫" "ꯍꯣ, ꯑꯗꯨ ꯑꯣꯏꯔꯒꯅ ꯀꯣꯟꯅ ꯌꯦꯡꯉꯣ꯫" "ꯍꯣꯏ, ꯔꯨꯝ ꯃꯅꯨꯡꯗ ꯌꯦꯡꯂꯒꯦꯀꯣ꯫ ꯃꯐꯝꯁꯦ ꯌꯥꯝꯅ ꯏꯪꯉꯤꯕꯨ, ꯌꯥꯝꯅ ꯆꯥꯎꯕ꯭ꯔꯣ ꯖꯒꯥꯁꯦ?" "ꯆꯥꯎꯋꯦ꯫ ꯌꯦꯡꯅꯤꯡꯕ꯭ꯔꯣ?" "ꯌꯦꯡꯅꯤꯡꯉꯦ꯫ ꯆꯠꯂꯨꯁꯦ꯫" "ꯑꯁ, ꯌꯥꯔꯣꯏꯍꯦ꯫ ꯃꯊꯪꯗ ꯆꯠꯂꯁꯦ꯫ ꯅꯪꯕꯨ ꯀꯅꯥꯒ ꯂꯥꯛꯏꯅꯣ? ꯍꯟꯕ ꯊꯦꯡꯉꯣꯏꯗ꯭ꯔꯣ?" "ꯊꯦꯡꯉꯣꯏ, ꯊꯦꯡꯉꯣꯏ꯫ ꯌꯦꯡꯉꯨꯁꯦꯕ꯫ ꯁꯦ, ꯌꯦꯡꯉꯨꯁꯦꯕ꯫ ꯃꯤ ꯌꯥꯎꯔꯛꯑꯦ ꯍꯥꯏꯕ꯫" ꯋꯦꯟꯗꯤꯅ ꯅꯝꯗꯅ ꯇꯧꯔꯒ ꯊꯥꯅꯤꯟꯒ ꯂꯣꯏꯅꯅ ꯀꯣꯂꯦꯖꯀꯤ ꯑꯀꯣꯏꯕꯗꯨ ꯌꯦꯡꯅꯕ ꯍꯧꯒꯠꯂꯒ ꯆꯠꯄ ꯍꯧꯔꯛꯏ꯫ ꯑꯅꯤꯗꯨꯅ ꯍꯧꯒꯠꯂꯒ ꯆꯠꯈꯤꯕꯗꯣ ꯊꯣꯏꯅ ꯂꯥꯞꯇꯛꯅ ꯌꯦꯡꯂꯝꯃꯤ꯫ ꯊꯣꯏꯅ, "ꯃꯔꯤꯁꯨ ꯊꯣꯛꯅꯗꯕ, ꯆꯨꯝꯅ ꯈꯛꯀꯤ ꯇꯤꯟꯅꯕ꯫ ꯚꯥꯏꯕꯨꯁꯨ ꯁꯣꯏꯗꯅ ꯅꯨꯡꯁꯤꯔꯝꯒꯅꯤ꯫ ꯑꯩꯅ ꯀꯗꯣꯝꯗ?" ꯊꯣꯏꯅ ꯋꯥꯈꯜꯗ ꯃꯪꯂꯤꯉꯩꯗꯨꯗ ꯖꯦꯐꯅ ꯃꯇꯨꯡꯗꯒꯤ ꯈꯪꯍꯜꯂꯛꯏ꯫ ꯊꯣꯏꯁꯨ ꯈꯪꯄ꯭ꯔꯦꯛ ꯈꯪꯉꯤ꯫ ꯖꯦꯐꯅ, "ꯀꯔꯤ ꯈꯜꯂꯤꯅꯣ ꯂꯝꯌꯥꯏꯁꯤꯗ?" "ꯑꯁ, ꯀꯩꯁꯨ ꯅꯠꯇꯦꯗ꯫ ꯀꯩꯅꯣꯝꯃ ꯁꯨꯝ ꯅꯤꯡꯁꯤꯡꯂꯝꯕꯅꯦ꯫" "ꯑꯦ, ꯀꯩ ꯅꯤꯡꯁꯤꯡꯉꯤꯕ?" "ꯂꯩ, ꯍꯥꯏꯕ ꯌꯥꯗꯦ꯫" "ꯑꯣ, ꯅꯪꯒꯤꯁꯦ ꯑꯩꯈꯣꯏ ꯄꯤꯖꯕ ꯌꯥꯗꯕ ꯑꯆꯥꯄꯣꯠꯀꯗꯤ ꯌꯦꯞꯇ꯭ꯔꯣ?" ꯊꯣꯏ ꯈꯪꯏ ꯏꯀꯥꯏꯔꯛꯏ, ꯈꯨꯝꯐꯝ ꯈꯪꯈꯤꯗꯦ꯫ "ꯑꯁ꯫" ꯖꯦꯐꯅ, "ꯁꯣꯔꯤ, ꯁꯣꯔꯤ, ꯁꯨꯝ ꯐꯥꯒꯤ ꯇꯧꯕꯅꯤꯗ꯫ ꯑꯩ ꯗ꯭ꯔꯦꯁ ꯍꯣꯡꯂꯨꯈꯤꯒꯦ꯫" "ꯍꯣꯏ, ꯍꯣꯏ꯫" ꯊꯣꯏ ꯃꯐꯤ ꯍꯣꯡꯂꯒ ꯐꯃꯨꯡꯗ ꯂꯣꯡꯅ ꯇꯥꯏ꯫ ꯃꯃꯤꯠꯇꯨ ꯀ꯭ꯔꯣꯛ ꯀ꯭ꯔꯣꯛ ꯑꯣꯠꯇꯨꯅ ꯋꯥꯈꯜ ꯈꯜꯂꯤ꯫ ꯃꯄꯥꯟꯗꯅ ꯑꯅꯤꯗꯨ ꯆꯠꯄ ꯌꯥꯕ ꯆꯠꯂꯤ꯫ ꯊꯥꯅꯤꯟꯗꯤ ꯋꯦꯟꯗꯤꯕꯨ ꯆꯠꯍꯟꯅꯤꯡꯂꯕꯅꯤ꯫ ꯃꯆꯤꯟꯗ ꯍꯥꯏꯕ ꯌꯥꯗꯕꯒꯤ ꯈꯥꯡꯂꯕꯅꯤ꯫ ꯊꯥꯅꯤꯟꯅ, "ꯅꯪꯕꯨ ꯊꯦꯡꯂꯅꯤꯗ꯫" "ꯑꯁ, ꯌꯥꯝꯅ ꯆꯠꯍꯟꯅꯤꯡꯂꯕ꯭ꯔꯣ?" "ꯑꯗꯨꯏ ꯅꯠꯇꯦ, ꯂꯝꯁꯦ ꯂꯥꯞꯄꯦ ꯍꯥꯏꯕ꯫" "ꯌꯥꯅꯤ ꯍꯥꯏꯕ, ꯃꯤꯅ ꯃꯤ ꯌꯥꯎꯔꯛꯑꯦ ꯍꯥꯏꯔꯒ꯫ ꯕꯕꯥꯍꯣꯏꯗꯁꯨ ꯅꯪꯒꯤ ꯅꯅꯥꯛꯇ ꯆꯠꯂꯤꯅꯦ ꯑꯗꯨꯝ ꯍꯥꯏꯔꯝꯕꯅꯦ꯫" "ꯅꯪ ꯊꯦꯡꯅꯤ ꯍꯥꯏꯕꯤꯕꯅꯤꯗ, ꯊꯦꯡꯂꯣꯏꯗꯕ ꯑꯣꯏꯔꯗꯤ ꯑꯗꯨꯝ ꯂꯩꯖꯧꯅ꯫" "ꯂꯩꯗꯣꯏꯅꯦ ꯑꯗꯨꯝ꯫" "ꯂꯩꯌꯨ, ꯂꯩꯌꯨ꯫ ꯑꯗꯣ, ꯀꯩꯅꯣꯝꯃ ꯍꯥꯏꯒꯦ꯫" "ꯅꯍꯥꯟꯃꯨꯛ ꯑꯩꯈꯣꯏꯅꯤꯒꯤ ꯃꯔꯝꯗ ꯀꯔꯤ ꯀꯔꯤꯅꯣ ꯁꯟꯗꯣꯛꯄ ꯏꯃꯥꯟꯅꯕꯤꯁꯤꯡꯗꯣ ꯑꯩ ꯑꯃꯠꯇ ꯂꯣꯏꯅꯗ꯭ꯔꯦ꯫" "ꯑꯗꯨꯗꯤ ꯌꯥꯝ ꯐꯔꯦꯅꯦ꯫ ꯃꯊꯣꯡ ꯀꯌꯥ ꯆꯥꯕ ꯅꯨꯄꯤ ꯅꯠꯇꯦ, ꯇꯤꯟꯅꯧꯅꯨ꯫ ꯃꯣꯏꯒ ꯇꯤꯟꯅꯔꯒ ꯅꯪꯁꯨ ꯃꯥꯡꯒꯅꯤ꯫ ꯇꯤꯟꯅꯗ꯭ꯔꯤꯗꯣ ꯌꯥꯝ ꯐꯔꯕꯅꯤ꯫" "ꯇꯤꯟꯅꯗ꯭ꯔꯦ, ꯅꯪꯅ ꯌꯥꯗꯕꯗꯣ ꯑꯩꯅꯁꯨ ꯍꯩꯅꯗꯤꯌꯦ꯫" ꯃꯅꯨꯡꯗꯅ ꯊꯣꯏ ꯃꯁꯥꯗꯣ ꯏꯁꯧ ꯂꯥꯡꯅꯤꯡꯕꯅ ꯀꯩꯅꯣꯝꯃ ꯇꯧꯔꯦ꯫ ꯐꯃꯨꯡꯗꯒꯤ ꯐꯨꯛ ꯍꯧꯒꯠꯂꯒ ꯍꯪꯒꯠ ꯍꯟꯗꯥ ꯆꯠꯂꯒ ꯁꯥꯟꯅꯩ꯫ ꯃꯆꯤꯟꯗꯁꯨ ꯃꯨꯔꯨꯝ ꯃꯨꯔꯨꯝ ꯁꯣꯜꯂꯤ꯫ "ꯍꯧꯖꯤꯛ ꯐꯥꯎꯕꯕꯨ ꯀꯔꯤ ꯋꯥꯔꯤ ꯁꯥꯟꯅꯩꯅꯣꯕ? ꯀꯗꯥꯏ ꯐꯥꯎꯕꯅꯣꯕ ꯃꯣꯏ ꯑꯅꯤꯅ ꯆꯠꯂꯤꯁꯦ? ꯁꯨꯛꯆꯪꯒ ꯆꯪꯉꯛꯇꯦ ꯋꯥꯅꯤ꯫ ꯑꯩꯉꯣꯟꯗꯅ ꯃꯃꯥꯟꯅꯕꯤꯅꯤ, ꯀꯣꯏꯅꯗꯦ ꯀꯥꯏꯅ ꯃꯆꯤꯟꯒ ꯊꯤꯔꯤꯅꯦꯕ꯫ ꯈꯪꯅꯤꯗꯅ, ꯅꯪꯅ ꯀꯧꯕ ꯁꯨꯛꯈꯨꯝ ꯍꯦꯛ ꯈꯨꯝꯃꯣꯏꯕ꯫" ꯊꯥꯅꯤꯟꯗꯤ ꯁꯣꯝꯗ ꯋꯦꯟꯗꯤꯕꯨ ꯆꯠꯍꯟꯅꯤꯡꯕꯅ ꯂꯣꯏꯔꯦ꯫ "ꯊꯦꯡꯉꯅꯤꯗ ꯅꯪꯕꯣ, ꯄꯨꯡꯁꯦ 4 ꯇꯥꯔꯦꯗ꯫" ꯋꯦꯟꯗꯤꯅ, "ꯀꯌꯥꯝ ꯆꯠꯍꯟꯅꯤꯡꯉꯤꯅꯣ ꯌꯦꯡꯉꯨ꯫ ꯑꯩꯅ ꯃꯔꯣꯜ ꯑꯃ ꯍꯟꯅꯤꯡꯗ꯭ꯔꯤꯕ꯫" "ꯍꯣ, ꯅꯨꯄꯤ ꯂꯩꯕ ꯌꯥꯗꯤꯌꯦ ꯁꯤꯗ꯫ ꯑꯩꯁꯨ ꯈꯪꯖꯕꯗꯣ꯫ ꯂꯥꯛꯑꯣ, ꯊꯤꯟꯗꯣꯛꯂꯒꯦ꯫ ꯅꯪ ꯊꯦꯡꯂꯅꯤꯕ, ꯐꯔꯛ ꯑꯃꯨꯛ ꯇꯥꯅꯤꯕ꯫" "ꯌꯥꯔꯦ, ꯌꯥꯔꯦ, ꯆꯠꯇ ꯆꯠꯆꯈ꯭ꯔꯒꯦ꯫ ꯑꯗꯨꯛ ꯇꯜꯂꯒꯕꯨ꯫" "ꯇꯟꯕꯒꯤ ꯋꯥ ꯅꯠꯇꯦꯃꯤ, ꯅꯪ ꯊꯦꯡꯅꯤ ꯍꯥꯏꯕꯤꯕꯅꯤꯅꯦ꯫" "ꯍꯣꯏꯁꯦ, ꯑꯩꯅꯇ ꯎꯅꯤꯡꯕꯒꯤ ꯂꯥꯛꯄꯅꯦ, ꯃꯤꯅꯗꯤ ꯀꯩꯁꯨ ꯎꯅꯤꯡ ꯄꯣꯟꯇꯦ꯫" "ꯑꯁ, ꯃꯔꯩ ꯇꯧꯅꯔꯣꯏꯁꯤꯀꯣ꯫" ꯋꯦꯟꯗꯤꯅ ꯃꯉꯣꯟꯗ ꯈꯜꯂꯤꯕ ꯋꯥꯈꯜꯗꯨ ꯊꯥꯅꯤꯟꯁꯨ ꯈꯪꯂꯤꯕꯅꯤ, ꯑꯗꯨꯕꯨ ꯃꯥꯅꯗꯤ ꯑꯍꯦꯟꯕ ꯀꯔꯤꯁꯨ ꯈꯟꯕ ꯉꯝꯂꯝꯗꯦ꯫ ꯋꯦꯟꯗꯤꯕꯨ ꯒꯦꯠ ꯐꯥꯎꯕ ꯊꯤꯟꯗꯣꯛꯄꯤꯔꯝꯂꯒ ꯊꯥꯅꯤꯟ ꯔꯨꯝ ꯇꯝꯅ ꯂꯥꯛꯂꯦ꯫ ꯊꯣꯏꯗꯤ ꯍꯪꯒꯠ ꯍꯟꯗꯥ ꯆꯠꯇꯨꯅ ꯏꯁꯧ ꯂꯥꯡꯂꯤ꯫ ꯊꯣꯏꯅ, "ꯃꯆꯤꯟ ꯑꯁꯨꯛ ꯊꯤꯕ, ꯃꯇꯧ ꯁꯨꯛ ꯃꯥꯟ ꯍꯦꯛ ꯃꯥꯟꯗꯅꯕ, ꯀꯔꯤ ꯋꯥꯔꯤꯕꯨ ꯁꯥꯔꯤꯕ? ꯑꯩꯗꯤꯀꯣ, ꯑꯩꯗꯤꯕ ꯄ꯭ꯔꯣꯛ ꯄ꯭ꯔꯣꯛ ꯍꯦꯛ ꯆꯥꯛꯏꯗ꯫" ꯊꯣꯏ ꯌꯥꯝꯆꯥꯛꯅ ꯃꯔꯥꯏꯕꯛꯇꯨ ꯇꯞꯅ ꯋꯥꯜꯗ ꯌꯩꯁꯤꯜꯂꯤ꯫ ꯊꯥꯅꯤꯟꯅ ꯀꯥꯗ ꯆꯪꯂꯛꯄꯒ ꯊꯣꯏꯅ ꯇꯧꯔꯝꯂꯤꯕꯗꯨ ꯎꯕꯗ ꯉꯛꯅ ꯌꯦꯡꯗꯨꯅ ꯂꯩ꯫ ꯊꯣꯏ ꯁꯥꯎꯅ ꯃꯃꯥꯏꯗꯨ ꯂꯩꯊꯣꯔꯛꯇꯨꯅ ꯈꯨꯗꯣꯝꯕꯤ ꯆꯤꯡꯂꯒ ꯀꯟꯇꯛꯅ ꯍꯥꯏꯔꯛꯏ, "ꯍꯦ, ꯊꯥꯅꯤꯜ!" ꯊꯣꯏꯒꯤ ꯃꯇꯧ ꯉꯛꯅ ꯌꯦꯡꯗꯨꯅ ꯇꯨꯃꯤꯟꯅ ꯂꯦꯞꯇꯨꯅ ꯂꯩꯔꯝꯕ ꯊꯥꯅꯤꯜ ꯈꯪꯄ꯭ꯔꯦꯛ ꯈꯪꯉꯤ꯫ ꯊꯥꯅꯤꯜꯅ, "ꯑꯦ, ꯀꯩꯅꯣ ꯑꯗꯨ ꯀꯟꯅ ꯀꯧꯔꯤꯗꯤ?" ꯊꯣꯏꯗꯤ ꯊꯥꯅꯤꯜ ꯂꯥꯛꯑꯦ ꯍꯥꯏꯕ ꯈꯪꯕ ꯅꯠꯇꯦ, ꯁꯥꯎꯗꯨꯅ ꯃꯊꯟꯇ ꯊꯥꯅꯤꯜꯗ ꯆꯩꯖꯕꯅꯤ꯫ ꯑꯗꯨꯕꯨ ꯊꯥꯅꯤꯜꯅ ꯈꯨꯝꯂꯛꯄꯗꯨꯗ ꯊꯣꯏ ꯃꯃꯥꯏꯗꯨ ꯂꯩꯊꯣꯛꯇꯨꯅ ꯁꯨꯒꯠꯂꯤ꯫ ꯊꯥꯅꯤꯜꯅ, "ꯀꯩꯗꯧꯔꯒꯦ?" "ꯀꯩꯁꯨ ꯇꯧꯗꯦ꯫" ꯊꯥꯅꯤꯜ ꯆꯪꯁꯤꯟꯗꯨꯅ ꯃꯥꯒꯤ ꯐꯃꯨꯡꯗ ꯐꯝꯊꯔꯒ ꯋꯦꯟꯗꯤꯅ ꯄꯤꯔꯛꯄ ꯄꯣꯠꯆꯩꯁꯤꯡꯗꯨ ꯐꯛꯇꯨꯅ ꯌꯦꯡꯉꯤ꯫ "ꯑꯦ, ꯑꯆꯥꯄꯣꯠ ꯉꯥꯛꯇꯅꯤꯅꯦ꯫ ꯍꯣꯃꯣ, ꯑꯆꯥꯄꯣꯠ ꯆꯥꯁꯤ ꯂꯥꯛꯑꯣꯍꯦ꯫" ꯊꯣꯏꯅ, "ꯃꯤꯒꯤ ꯃꯇꯨꯅ ꯄꯤꯔꯛꯄ ꯄꯣꯠ ꯆꯥꯗꯦ ꯑꯩ꯫" ꯊꯥꯅꯤꯜ ꯉꯛꯂꯞꯅ ꯊꯣꯏꯗ ꯌꯦꯡꯂꯛꯏ꯫ ꯊꯣꯏꯗꯤ ꯇꯦꯕꯜ ꯃꯅꯥꯛꯀꯤ ꯆꯤꯌꯔꯗꯨꯗ ꯐꯝꯗꯨꯅ ꯂꯩ꯫ ꯊꯥꯅꯤꯜꯅ, "ꯑꯥꯏ, ꯍꯩꯅꯧ ꯑꯃꯨꯟꯕꯁꯨ ꯃꯌꯥꯝ ꯑꯃ ꯌꯥꯎꯋꯦ, ꯍꯥꯎꯅꯤꯍꯦ, ꯂꯥꯛꯑꯣ, ꯆꯥꯁꯤ ꯂꯥꯛꯑꯣ꯫" "ꯑꯦ, ꯑꯩꯅ ꯍꯥꯏꯁꯦ ꯇꯥꯗ꯭ꯔꯣ? ꯃꯤꯒꯤ ꯃꯇꯨꯅ ꯄꯤꯔꯛꯄ ꯄꯣꯠꯇꯣ ꯑꯃꯨꯛꯇ ꯆꯥꯗ꯭ꯔꯤ, ꯑꯩ ꯆꯥꯅꯤꯡꯗꯦ꯫" "ꯐꯔꯦ, ꯐꯔꯦ, ꯏꯊꯟꯇ ꯆꯥꯕ ꯇꯥꯕꯅꯤꯅꯦ꯫ ꯆꯥꯎ, ꯆꯥꯎ꯫" ꯊꯥꯅꯤꯜ ꯑꯆꯥꯄꯣꯠ ꯄꯦꯀꯦꯠ ꯑꯃ ꯈꯣꯛꯇꯨꯅ ꯆꯥꯏ꯫ ꯊꯣꯏꯗꯗꯤ ꯍꯣꯏ ꯃꯥꯏ ꯍꯥꯏꯔꯨꯗ꯭ꯔꯦ, ꯃꯊꯟꯇ ꯑꯗꯨꯝ ꯆꯥꯏ꯫ ꯊꯣꯏꯗꯤ ꯊꯥꯅꯤꯜꯒꯤ ꯃꯑꯣꯡꯗꯨꯗ ꯁꯥꯎꯅꯤꯡꯕ ꯁꯨꯝ ꯍꯦꯜꯂꯛꯏ꯫ ꯊꯣꯏ ꯁꯥꯎꯔꯪꯅꯅ ꯈꯣꯟ ꯀꯟꯇꯛꯅ ꯍꯥꯏꯔꯛꯏ, "ꯃꯤ ꯃꯆꯥꯗꯤ ꯃꯁꯛ ꯐꯖꯕꯅꯤꯅ, ꯅꯨꯄꯥ ꯃꯥꯟꯕꯅꯤꯅ ꯅꯨꯄꯤꯅ ꯑꯆꯥꯄꯣꯠ ꯀꯌꯥꯝ ꯄꯤꯔꯛꯏꯀꯣ꯫ ꯑꯩꯈꯣꯏꯗꯤ ꯅꯨꯄꯤ ꯃꯥꯟꯕꯅꯤꯅ ꯀꯅꯥꯝꯇꯅ ꯄꯤꯕꯤꯔꯛꯇꯦ꯫" ꯊꯥꯅꯤꯜ ꯃꯌꯥꯗ ꯆꯞ ꯆꯞ ꯁꯥꯏꯔꯝꯕꯗꯨꯁꯨ ꯆꯞ ꯂꯦꯞꯇꯨꯅ ꯊꯣꯏꯗ ꯌꯦꯡꯂꯛꯏ꯫ ꯅꯤꯡꯁꯤꯡꯂꯛꯏ ꯅꯣꯡꯃ ꯊꯥꯅꯤꯜꯅ ꯊꯣꯏꯅ ꯍꯥꯏꯈꯤꯕ ꯋꯥꯍꯩꯗꯣ꯫ "ꯃꯤ ꯃꯆꯥꯗꯤ ꯅꯨꯄꯤ ꯃꯥꯟꯕꯅꯤꯅ ꯒꯤꯐꯀ ꯌꯥꯝꯅ ꯐꯪꯉꯤꯀꯣ, ꯑꯩꯈꯣꯏꯗꯤ ꯄꯤꯕꯤꯔꯛꯇꯦ꯫" ꯊꯥꯅꯤꯜ ꯈꯪꯅꯣꯛ ꯅꯣꯛꯂꯛꯏ꯫ ꯊꯣꯏꯗꯤ ꯑꯆꯥꯛꯄ ꯃꯩꯗ ꯘꯤ ꯍꯩꯕꯒꯨꯝ ꯊꯣꯛꯂꯦ ꯊꯥꯅꯤꯜꯒꯤ ꯃꯇꯧꯗꯣ꯫ ꯊꯥꯅꯤꯜꯅ, "ꯑꯩꯒꯤꯗꯤ ꯏꯃꯥꯟꯅꯕꯤꯅ ꯄꯤꯔꯛꯄꯅꯦ ꯍꯣꯃꯣ, ꯅꯪꯒ ꯃꯥꯟꯅꯗꯦ꯫" "ꯑꯩꯒꯤꯁꯨ ꯏꯃꯥꯟꯅꯕꯅ ꯄꯤꯕꯤꯔꯛꯄꯗꯣ꯫" "ꯍꯣ, ꯅꯪꯒꯤꯗꯨꯅꯅꯦ ꯃꯈꯣꯏꯅ ꯍꯣꯞ ꯆꯥꯁꯤꯜꯂꯛꯄꯒꯤ ꯄꯤꯔꯛꯄ꯫" "ꯏꯁ, ꯅꯪꯒꯤꯗꯨꯗꯤ ꯍꯣꯞ ꯆꯥꯗꯦ ꯍꯥꯏꯒꯦꯔꯣ?" "ꯁꯤꯅꯤꯅꯦ ꯃꯁꯛ ꯐꯖꯕ, ꯃꯁꯛ ꯐꯖꯕ ꯍꯥꯏꯁꯦ꯫ ꯅꯪ ꯐꯥꯎꯕ ꯉꯥꯎꯁꯤꯜꯂꯛꯑꯕꯅꯤ ꯅꯨꯄꯤꯗꯒꯤ ꯍꯦꯟꯗꯣꯛꯇꯅ, ꯅꯠꯇ꯭ꯔꯣ? ꯑꯗꯨꯅꯗꯤ ꯍꯣꯃꯣ ꯅꯪꯗꯤ ꯇꯣꯛꯈ꯭ꯔꯣ, ꯅꯨꯄꯤ ꯀꯌꯥꯝꯗꯤ ꯀꯦꯜꯂꯛꯑꯃꯅꯤ, ꯍꯥ?" ꯊꯥꯅꯤꯜꯒꯤ ꯋꯥꯗꯣ ꯇꯥꯕꯗ ꯊꯣꯏ ꯃꯃꯤꯠꯇꯣ ꯃꯊꯛꯇꯒ ꯑꯣꯟꯈꯠꯂꯒ ꯀꯔꯤꯝꯇ ꯈꯟꯗꯕꯒꯤ ꯃꯑꯣꯡꯗ ꯈꯨꯝꯂꯛꯏ꯫ "ꯏꯁ, ꯅꯁꯛꯇꯨꯒ ꯑꯩꯅ ꯉꯥꯎꯕꯤꯗꯣꯏꯕ?" "ꯉꯥꯎꯗꯦ ꯍꯥꯏꯒꯦꯔꯣ?" "ꯏꯁ, ꯑꯣꯖꯔꯦꯍꯦ꯫" "ꯑꯦꯌꯥꯔꯄꯣꯔꯠꯅ ꯁꯥꯈꯤ, ꯏꯅꯥꯁꯤꯅ ꯇꯥꯍꯧꯋꯤꯀꯣ꯫" ꯊꯣꯏ ꯃꯃꯤꯠꯇꯣ ꯀꯣꯏꯂꯦ ꯀꯣꯏꯂꯦ ꯂꯩꯔꯒ ꯌꯦꯡꯁꯤꯟꯅꯔꯒ ꯊꯥꯅꯤꯜꯅ ꯉꯥꯡꯂꯤꯕꯗꯣ ꯈꯪꯁꯤꯟꯅꯗꯕ ꯁꯥꯗꯨꯅ ꯂꯩ꯫ ꯃꯇꯝꯅ ꯀꯅꯥꯕꯨꯁꯨ ꯉꯥꯏꯔꯝꯗꯅ ꯆꯠꯂꯤ꯫ ꯑꯅꯧꯕ ꯑꯍꯣꯡꯕꯁꯨ ꯄꯤꯛ ꯊꯜꯂꯤ꯫ ꯌꯥꯅꯔꯝꯈꯤꯗ꯭ꯔꯕ, ꯎꯅꯕ ꯈꯨꯗꯤꯡꯒꯤ ꯆꯤꯛꯅꯔꯝꯕ ꯑꯅꯤꯗꯣ ꯉꯥꯏꯍꯥꯛ ꯎꯗꯕꯗ ꯊꯤꯅꯕ ꯍꯧꯔꯛꯂꯦ꯫ ꯑꯃꯒꯤ ꯑꯋꯥꯕꯗ ꯑꯃꯅ ꯆꯪꯁꯤꯟꯗꯨꯅ ꯁꯔꯨꯛ ꯌꯥꯃꯤꯟꯅꯔꯛꯂꯦ꯫ ꯊꯪꯅꯕꯗ ꯂꯩꯔꯤꯕ ꯖꯦꯐꯀ ꯊꯣꯃꯥꯁꯀ ꯑꯅꯤꯗꯨꯗꯤ ꯃꯔꯥꯏꯕꯛꯀꯤꯅꯤ ꯈꯟꯗꯨꯅ ꯊꯣꯏꯒ ꯊꯥꯅꯤꯜꯒꯒꯤ ꯃꯇꯧꯗꯨ ꯌꯦꯡꯂꯒ ꯆꯥꯛꯅ ꯈꯥꯡꯂꯤ꯫ ꯐꯠꯇꯕ ꯀꯧꯕ ꯂꯥꯏꯗꯨꯅ ꯃꯀꯣꯛ ꯄꯨꯝꯕ ꯆꯨꯈ꯭ꯔꯕ ꯕꯨꯂꯥꯉꯧꯗꯨꯁꯨ ꯃꯤꯒꯤ ꯑꯆꯦꯠ ꯑꯀꯣꯝ ꯊꯤꯕ ꯂꯦꯞꯇꯦ꯫ ꯊꯣꯏꯕꯨ ꯃꯇꯥꯡ ꯆꯥꯕꯗ ꯋꯥꯔꯤ ꯁꯥꯗꯨꯅ ꯃꯥꯅ ꯊꯃꯣꯏ ꯁꯦꯡꯅ ꯅꯨꯡꯁꯤ ꯍꯥꯏꯕꯗꯣ ꯐꯣꯡꯗꯣꯛꯇꯨꯅ ꯈꯪꯍꯜꯂꯤ꯫ ꯑꯗꯨꯕꯨ ꯊꯣꯏꯒꯤ ꯊꯃꯣꯏꯗ ꯆꯤꯡꯒꯨꯝ ꯋꯥꯡꯅ ꯃꯃꯤ ꯑꯃꯅ ꯊꯟꯅ ꯌꯥꯎꯈꯤꯕꯅ ꯃꯥꯒꯤ ꯆꯦꯔꯣꯜ ꯋꯥꯍꯩꯗꯣ ꯇꯥꯈꯤꯗꯦ꯫ ꯅꯨꯄꯤꯅꯤ ꯍꯥꯏꯗꯨꯅ ꯐꯣꯡꯗꯣꯛꯂꯛꯀꯅꯤ ꯍꯥꯏꯕꯒꯤ ꯑꯀꯤꯕꯗꯤ ꯂꯩꯇꯕ ꯅꯠꯇꯦ, ꯑꯗꯨꯕꯨ ꯃꯅꯥꯛꯇ ꯊꯥꯅꯤꯟꯅ ꯂꯦꯡꯗꯅ ꯂꯩꯔꯤ ꯍꯥꯏꯗꯨꯅ ꯆꯥꯎꯊꯣꯛꯆꯔꯤ꯫ ꯕꯨꯂꯥꯉꯧꯅ, "ꯅꯪ ꯃꯨꯟꯅ ꯈꯜꯂꯨꯗ, ꯑꯩꯁꯨ ꯅꯪꯒꯤ ꯐꯤꯕꯝꯕꯨ ꯃꯨꯟꯅ ꯈꯪꯕ ꯃꯤꯅꯤ꯫ ꯑꯩꯕꯨ ꯁꯥꯎꯍꯜꯂꯛꯀꯅꯨ꯫" ꯊꯣꯏꯅ, "ꯃꯐꯝ ꯃꯇꯝ ꯈꯨꯗꯤꯡꯒꯤ ꯕ꯭ꯔꯣꯅ ꯑꯩꯉꯣꯟꯗ ꯑꯁꯨꯛ ꯌꯦꯠꯂꯤꯕꯁꯤꯕꯨ ꯀꯔꯤꯒꯤꯅꯣ? ꯑꯩꯒꯤ ꯐꯤꯕꯝ ꯕ꯭ꯔꯣꯅ ꯈꯪꯂꯤꯗꯣ ꯑꯆꯨꯝꯕ ꯅꯠꯇꯦ꯫" "ꯊꯣꯏ, ꯁꯤꯡꯅꯔꯛꯄꯗ ꯑꯐꯕ ꯑꯣꯏꯔꯣꯏ꯫ ꯅꯪꯒꯤ ꯃꯥꯡꯖꯕ ꯉꯥꯛꯇ ꯑꯣꯏꯒꯅꯤ꯫ ꯑꯩ ꯀꯅꯥꯗꯁꯨ ꯍꯥꯏꯗꯣꯛꯇ꯭ꯔꯤ, ꯍꯥꯏꯗꯣꯛꯀꯦꯁꯨ ꯈꯟꯗꯦ꯫ ꯑꯩꯒꯤ ꯅꯨꯡꯁꯤꯕꯁꯦ ꯑꯦꯛꯁꯦꯞ ꯇꯧꯔꯛꯎ꯫ ꯌꯥꯅ ꯌꯥꯅꯕ ꯆꯠꯃꯤꯟꯅꯁꯤ꯫" ꯊꯣꯏ ꯇꯞꯊꯔꯒ ꯑꯃꯨꯛ ꯍꯥꯏꯔꯛꯏ, "ꯕ꯭ꯔꯣꯁꯨ ꯑꯃꯨꯛꯇ ꯈꯜꯂꯨꯅꯦ꯫ ꯍꯣꯏ, ꯅꯨꯄꯤ ꯈꯔ ꯃꯥꯜꯂꯦ ꯍꯥꯏꯔꯒ ꯅꯨꯄꯤꯅꯤ ꯍꯦꯛꯇ ꯍꯥꯏꯔꯗ꯭ꯔꯥ? ꯑꯩꯒꯤ ꯄꯨꯟꯁꯤꯗ ꯌꯦꯠꯄ ꯀꯧꯋꯦ ꯕ꯭ꯔꯣꯅ ꯇꯧꯔꯤꯗꯣ꯫ ꯅꯨꯄꯥꯒꯤ ꯀꯣꯂꯦꯖꯁꯤꯗ ꯅꯨꯄꯤꯅ ꯅꯨꯄꯥ ꯁꯥꯔꯒ ꯀꯌꯥꯝ ꯀꯨꯏꯅ ꯇꯝꯗꯣꯏꯅꯣ? ꯃꯇꯨꯡꯗ ꯁꯨꯃꯥꯏꯅ ꯑꯌꯦꯠꯄꯁꯦ ꯄꯤꯕꯤꯔꯛꯀꯅꯨ꯫" ꯑꯁꯤ ꯍꯥꯏꯔꯒ ꯊꯣꯏ ꯂꯩꯊꯣꯛꯇꯨꯅ ꯆꯦꯟꯈ꯭ꯔꯦ꯫ ꯕꯨꯂꯥꯉꯧ ꯊꯣꯏꯅ ꯆꯦꯟꯈꯤꯕꯗꯣ ꯌꯦꯡꯗꯨꯅ ꯁꯣꯜꯍꯧꯏ꯫ "ꯑꯣ, ꯍꯥꯏꯖꯕ ꯌꯥꯕ ꯍꯥꯏꯖꯗꯨꯅ ꯊꯦꯝꯗꯨꯅ ꯌꯦꯡꯂꯦ꯫ ꯃꯁꯤꯗ ꯌꯥꯗ꯭ꯔꯕꯅꯤꯅ ꯌꯦꯡꯕ ꯇꯥꯔꯦꯗꯅ, ꯅꯪꯅ ꯀꯌꯥꯝ ꯀꯨꯏꯅ ꯃꯨꯛꯀꯦꯗꯣ꯫" ꯊꯣꯏ ꯁꯥꯎꯅꯤꯡꯗꯨꯅ ꯔꯨꯝꯗ ꯆꯪꯂꯛꯏ꯫ ꯊꯥꯅꯤꯟꯗꯤ ꯒꯦꯝ ꯊꯥꯅꯕ ꯌꯥꯗꯕꯅꯤꯅ ꯃꯥꯒꯤ ꯃꯣꯕꯥꯏꯜꯗꯨꯗ ꯒꯦꯝ ꯀꯟꯅ ꯁꯥꯟꯅꯔꯝꯃꯤ꯫ ꯊꯣꯏ ꯊꯥꯅꯤꯟꯒꯤ ꯃꯅꯥꯛꯇ ꯆꯪꯁꯤꯟꯗꯨꯅ, "ꯁꯦ꯫" ꯊꯥꯅꯤꯟꯅ, "ꯀꯩꯅꯣ?" "ꯁꯦꯀ꯭ꯌꯨꯔꯤꯇꯤꯅ ꯄꯤꯔꯛꯄꯅꯦ꯫" ꯊꯣꯏꯅ ꯄꯤꯔꯛꯂꯤꯕ ꯀꯥꯔꯠꯇꯨ ꯊꯥꯅꯤꯟ ꯂꯧꯔꯒ ꯍꯥꯡꯗꯣꯛꯇꯨꯅ ꯌꯦꯡꯉꯤ꯫ "ꯑꯦ, ꯋꯦꯟꯗꯤꯒꯤ ꯕꯥꯔꯗꯦꯒꯤ ꯏꯟꯚꯥꯏꯇꯦꯁꯟꯅꯤꯅꯦ꯫ ꯑꯃꯁꯤꯅ ꯅꯪꯒꯤꯅꯦ꯫ ꯑꯩꯒꯤꯁꯨ ꯌꯥꯎꯔꯛꯏꯔꯣ?" "ꯍꯣꯏ꯫" "ꯑꯁ, ꯑꯩ ꯆꯠꯄ ꯇꯜꯂꯤꯗ꯫" "ꯑꯦ, ꯁꯤꯗ ꯅꯠꯇꯦꯅꯦ, ꯑꯁꯤꯗ ꯂꯩꯔꯦ, ꯑꯅꯛꯄꯗ ꯒ꯭ꯔꯥꯟ ꯄꯥꯔꯛꯇꯣ, ꯑꯗꯨꯗ ꯁꯤꯟꯗꯣꯏ ꯃꯥꯜꯂꯦ꯫" "ꯑꯗꯨ ꯑꯣꯏꯔꯁꯨ ꯑꯩꯗꯤ ꯆꯠꯄ ꯇꯜꯂꯦ, ꯅꯪ ꯑꯗꯨꯝ ꯆꯠꯂꯣ꯫" "ꯍꯩ, ꯃꯤꯅ ꯏꯟꯚꯥꯏꯇꯦꯁꯟ ꯄꯤꯔꯛꯂꯒ ꯆꯠꯇ꯭ꯔꯗꯤ ꯅꯨꯡꯉꯥꯏꯔꯣꯏꯌꯦ꯫" "ꯏꯁ, ꯀꯌꯥꯗ ꯆꯠꯅꯤꯡꯂꯤꯅꯣ ꯌꯦꯡꯉꯨꯅꯦ꯫" "ꯑꯗꯨꯏ ꯅꯠꯇꯦꯅꯦ ꯍꯣꯃꯣ꯫" "ꯐꯥꯒꯤ ꯇꯧꯕꯅꯤꯗ, ꯀꯔꯤ ꯅꯨꯃꯤꯠꯇꯅꯣ?" "ꯃꯊꯪ ꯐ꯭ꯔꯥꯏꯗꯦꯗ꯫" "ꯏꯁ, ꯐ꯭ꯔꯥꯏꯗꯦꯗꯒ ꯄꯣꯛꯄ꯭ꯔꯣ ꯃꯥꯁꯦ? ꯃꯗꯥꯎꯗꯤꯕ꯫" ꯐ꯭ꯔꯥꯏꯗꯦ ꯄꯣꯛꯄ ꯀꯩꯗꯧꯔꯒꯦ?" "ꯍꯣ, ꯅꯤꯡꯕ ꯁꯨꯛꯊꯨꯡ ꯊꯨꯡꯗꯦ ꯍꯥꯏꯕꯅꯦ꯫" "ꯀꯅꯥꯅ ꯍꯥꯏꯔꯤꯕ?" "ꯃꯤꯅ ꯍꯥꯏꯔꯤꯅꯦ꯫" "ꯑꯗꯨꯗꯤ ꯑꯩꯅ ꯁꯟꯗꯦꯅꯦ, ꯁꯤꯅ ꯀꯔꯤ?" "ꯍꯤꯡꯆꯥ ꯌꯥꯏꯇꯝꯕꯅꯦ ꯁꯟꯗꯦꯗꯤ꯫ ꯈꯨꯄꯥꯛ ꯆꯥꯅꯤ ꯑꯗꯩꯗꯤ ꯅꯪ꯫ ꯅꯪꯗꯤ ꯀꯌꯥꯝ ꯐꯕ ꯅꯨꯃꯤꯠꯇ ꯄꯣꯛꯂꯗꯅ?" "ꯑꯩꯗꯤ ꯈ꯭ꯋꯥꯏꯗꯒꯤ ꯐꯕ ꯅꯨꯃꯤꯠ ꯃꯟꯗꯦꯗ꯫ ꯅꯪꯁꯨ ꯑꯩꯅ ꯍꯜꯂꯦ꯫" "ꯑꯣ, ꯃꯟꯗꯦꯗ ꯄꯣꯛꯄ ꯃꯤꯗꯤꯅꯦ, ꯁꯦꯔꯩ ꯑꯃ ꯏꯆꯠ ꯆꯠꯂꯦ ꯍꯥꯏꯕꯅꯦ꯫ ꯑꯣꯟꯊꯣꯛꯅꯕꯨ ꯆꯥꯟꯅꯔꯦꯗ ꯅꯪꯒꯗꯤ꯫" ꯑꯁꯨꯝꯅ ꯑꯅꯤꯗꯣ ꯃꯔꯩ ꯑꯃꯨꯛ ꯑꯣꯟꯈ꯭ꯔꯦ꯫ ꯃꯊꯪꯒꯤ ꯐ꯭ꯔꯥꯏꯗꯦ ꯅꯨꯃꯤꯠꯅꯤ꯫ ꯊꯣꯏꯒ ꯊꯥꯅꯤꯟꯒ ꯋꯦꯟꯗꯤꯒꯤ ꯕꯔꯊꯗꯦ ꯄꯥꯔꯇꯤ ꯆꯠꯅꯕ ꯂꯣꯏꯁꯤꯜꯂꯤ꯫ ꯖꯦꯐꯅ, "ꯑꯩꯈꯣꯏꯗꯤ ꯏꯟꯚꯥꯏꯇꯦꯁꯟ ꯐꯪꯗ꯭ꯔꯕꯅꯤꯅ ꯌꯥꯎꯗ꯭ꯔꯦꯅꯦ ꯍꯥ, ꯌꯥꯎꯅꯤꯡꯂꯁꯨ꯫" ꯊꯥꯅꯤꯟꯅ, "ꯑꯆꯥꯄꯣꯠ ꯄꯨꯔꯛꯀꯦ ꯍꯣꯔꯦꯟ꯫" ꯖꯦꯐꯅ, "ꯌꯥꯝ ꯆꯥꯕ ꯐꯪꯗꯕꯩ ꯇꯥꯏꯞꯇ꯫" ꯊꯥꯅꯤꯟꯅ, "ꯃꯥꯅꯤ ꯀꯩꯅꯣ꯫" ꯖꯦꯐꯅ, "ꯐꯨꯔꯛꯀꯅꯤꯍꯦ, ꯑꯔꯦꯝꯕꯗꯕ ꯏꯍꯤꯡ ꯅꯥꯍꯤꯡ ꯁꯥꯅꯤ꯫" "ꯍꯤꯁ, ꯗꯤꯍꯦ ꯃꯇꯥꯗꯨꯒ꯫" ꯊꯣꯏꯅ ꯑꯃꯨꯛ, "ꯌꯥꯔꯦ, ꯌꯥꯔꯦ, ꯅꯣꯏ ꯑꯅꯤꯒꯤꯗꯣ ꯇꯨꯃꯤꯟꯅ ꯂꯩꯔꯣ꯫ ꯊꯦꯡꯉꯅꯤ, ꯄꯨꯡ 5 ꯇꯥꯔꯦ ꯚꯥꯏ꯫" "ꯍꯣꯏ, ꯆꯠꯂꯁꯤ ꯂꯥꯛꯑꯣ꯫" ꯑꯁꯨꯝꯅ ꯑꯅꯤꯗꯣ ꯍꯧꯅꯗꯨꯅ ꯔꯨꯝꯗꯒꯤ ꯊꯣꯛꯂꯛꯂꯦ꯫ ꯃꯈꯣꯏ ꯑꯅꯤ ꯊꯣꯛꯂꯛꯄꯒ ꯗꯣꯔꯦꯟ ꯊꯦꯡꯅꯗꯨꯅ ꯃꯈꯣꯏ ꯑꯅꯤꯕꯨ ꯀꯧꯁꯤꯜꯂꯛꯏ꯫ ꯗꯣꯔꯦꯟꯅ, "ꯄꯪꯆꯠꯇ ꯆꯠꯄ, ꯄꯪꯂꯥꯡꯗ ꯂꯥꯡꯕꯁꯨ ꯑꯐꯕ ꯅꯠꯇꯦꯅꯦ ꯅꯣꯏꯕꯣ꯫" ꯊꯣꯏꯅ, "ꯑꯪꯀꯜ, ꯉꯁꯤ ꯈꯛꯇꯪꯅꯦ, ꯏꯃꯥꯟꯅꯕꯤꯒꯤ ꯕꯔꯊꯗꯦ ꯌꯥꯎꯔꯨꯒꯦ ꯇꯧꯕꯅꯦ꯫" "ꯍꯣꯏꯅꯦ, ꯍꯣꯏꯅꯦ, ꯑꯗꯨꯕꯨ ꯃꯐꯝ ꯃꯇꯝ ꯈꯔ ꯈꯪꯉꯣ ꯍꯥꯏꯕ꯫ ꯊꯥꯅꯤꯜ, ꯃꯍꯤ ꯃꯅꯥꯏ ꯊꯛꯀꯅꯨꯀꯣ꯫ ꯅꯪꯒ ꯆꯠꯃꯤꯟꯅꯔꯤꯕꯁꯦ ꯀꯅꯥꯅꯣ ꯈꯪꯅ ꯆꯠꯂꯨ꯫" "ꯍꯣꯏ ꯁꯥꯔ꯫" "ꯌꯥꯔꯦ, ꯌꯥꯔꯦ, ꯆꯠꯂꯨꯔꯣ, ꯆꯠꯂꯨꯔꯣ꯫" ꯑꯅꯤꯗꯨ ꯊꯣꯛꯂꯛꯂꯒ ꯇꯦꯛꯁꯤ ꯑꯃ ꯐꯥꯗꯨꯅ ꯒ꯭ꯔꯥꯟ ꯄꯥꯔꯛ ꯇꯝꯅ ꯂꯥꯛꯂꯦ꯫ ꯄꯥꯔꯛ ꯃꯅꯨꯡꯗ ꯋꯦꯟꯗꯤ ꯃꯆꯨꯝ ꯇꯥꯕ ꯃꯈꯩ ꯀꯦꯔꯒ ꯂꯥꯛꯂꯤꯕꯁꯤꯡꯗꯨ ꯇꯔꯥꯝ ꯇꯔꯥꯝ ꯑꯣꯛꯂꯒ ꯋꯥꯔꯤ ꯁꯥꯟꯅꯔꯤ꯫ ꯏꯕꯦꯝꯃꯜꯒ ꯉꯥꯟꯕꯒꯁꯨ ꯃꯐꯝꯗꯨꯗ ꯌꯧꯔꯛꯇꯨꯅ ꯂꯩꯔꯝꯂꯦ꯫ ꯋꯦꯟꯗꯤꯗꯤ ꯉꯁꯤꯁꯦ ꯃꯁꯥꯗꯣ ꯂꯩꯇꯥꯔꯝꯗꯦ, ꯏꯊꯛ ꯏꯊꯛ ꯊꯛꯒꯠꯂꯤ꯫ ꯊꯥꯅꯤꯟꯒ ꯊꯣꯏꯒꯁꯨ ꯃꯐꯝꯗꯨꯗ ꯌꯧꯔꯛꯂꯦ꯫ ꯋꯦꯟꯗꯤꯅ, "ꯑꯦ, ꯊꯥꯅꯤꯜ, ꯆꯪꯉꯛꯑꯣ꯫ ꯊꯣꯏ, ꯆꯪꯉꯛꯑꯣ, ꯁꯤꯗ ꯐꯝꯃꯣ꯫" ꯃꯈꯜ ꯃꯈꯜꯒꯤ ꯑꯆꯥ ꯑꯊꯛꯅꯤ ꯂꯩꯔꯝꯂꯤꯕꯁꯤꯡꯗꯨ, ꯃꯍꯤ ꯃꯅꯥꯏꯗꯨꯁꯨ ꯐꯅ ꯌꯥꯝꯃꯤ꯫ ꯃꯤ ꯑꯌꯥꯝꯕꯅ ꯁꯨꯔꯕꯅꯤꯅ ꯀꯦꯛ ꯅꯨꯡ ꯀꯛꯄꯁꯨ ꯂꯣꯏꯔꯛꯂꯦ꯫ ꯃꯥꯒꯤ ꯃꯥꯒꯤ ꯒꯤꯐ ꯑꯃꯃꯝꯁꯨ ꯄꯤꯅꯔꯦ꯫ ꯄꯥꯔꯇꯤ ꯍꯧꯔꯛꯂꯕꯅꯤꯅ ꯂꯥꯛꯂꯤꯕꯁꯤꯡꯗꯨ ꯆꯥꯕꯤ ꯊꯛꯄꯤꯅꯆꯤꯡꯕ ꯑꯄꯥꯝ ꯑꯄꯥꯝꯕ ꯇꯧꯔꯤ꯫ ꯁꯩꯁꯛꯄ ꯑꯗꯨꯅ ꯏꯪꯇꯛ ꯇꯧꯕ ꯏꯁꯩ ꯑꯃ ꯇꯞꯅ ꯁꯛꯂꯤ꯫ ꯊꯣꯏꯒ ꯊꯥꯅꯤꯜꯒ ꯆꯦꯌꯔ ꯑꯃꯃꯝꯗ ꯐꯝꯂꯗꯨꯅ ꯑꯆꯥ ꯑꯊꯛꯁꯤꯡꯗꯨ ꯂꯧꯔꯒ ꯆꯥꯔꯤ꯫ ꯋꯦꯟꯗꯤꯅ, "ꯑꯋꯥꯠ ꯑꯄꯥ ꯍꯥꯏꯌꯨꯀꯣ꯫" ꯊꯣꯏꯅ, "ꯍꯣꯏ, ꯅꯪꯁꯨ ꯐꯝꯃꯨ ꯂꯥꯛꯑꯣ꯫" ꯋꯦꯟꯗꯤ ꯍꯔꯥꯎꯅ ꯊꯥꯅꯤꯜꯒꯤ ꯃꯅꯥꯛꯇ ꯆꯪꯁꯤꯟꯗꯨꯅ ꯐꯝꯃꯤ꯫ ꯇꯧꯔꯤꯕ ꯃꯑꯣꯡꯗꯨꯗ ꯊꯣꯏꯗꯤ ꯃꯃꯤꯠ ꯅꯥꯔꯛꯂꯦ꯫ ꯁꯨꯛꯇꯣꯛꯇꯨꯅ ꯂꯩꯈ꯭ꯔꯦ꯫ ꯊꯥꯅꯤꯜꯁꯨ ꯊꯣꯏꯅ ꯇꯧꯔꯤꯕꯗꯨ ꯎꯗꯕ ꯅꯠꯇꯦ, ꯂꯛꯅꯒꯦ ꯈꯟꯅ ꯃꯥꯁꯨ ꯇꯧꯔꯤꯕꯅꯤ꯫ ꯋꯦꯟꯗꯤꯅ, "ꯕꯕꯥꯅ ꯅꯪꯒ ꯋꯥꯔꯤ ꯑꯃ ꯁꯥꯟꯅꯅꯤꯡꯉꯦ ꯍꯥꯏꯕꯅꯦ, ꯃꯃꯥꯅꯁꯨ꯫" "ꯁꯥꯟꯅꯔꯒ ꯂꯣꯏꯔꯦ ꯀꯩꯅꯣ꯫ ꯑꯗꯣ ꯀꯩꯅꯣꯝꯃ ꯍꯪꯒꯦ꯫" "ꯍꯣꯏ, ꯍꯪꯉꯣ꯫" "ꯑꯩꯈꯣꯏ ꯇꯥꯃꯣꯒ ꯕꯣꯕꯣꯛꯀ ꯂꯥꯛꯈꯤꯗꯥꯏ?" "ꯎꯝ, ꯑꯁꯣꯝꯗ ꯐꯝꯍꯧꯋꯦ꯫" "ꯃꯃꯥꯗꯤ ꯀꯅꯥꯒ ꯂꯩꯍꯧꯖꯥꯠꯅꯣ?" "ꯃꯃꯥꯒꯤꯗꯤ ꯋꯥꯒꯅꯣ ꯊꯥꯅꯤꯜ, ꯍꯟꯗꯛ ꯇꯥꯃꯣꯅ ꯌꯨꯝꯒꯤ ꯊꯕꯛ ꯏꯪꯈꯥꯡ ꯃꯇꯦꯡ ꯄꯥꯡꯅꯕ ꯅꯨꯄꯤ ꯑꯃ ꯊꯝꯕꯅꯦ꯫ ꯃꯃꯥꯕꯨꯁꯨ ꯌꯥꯝ ꯂꯨꯅ ꯇꯧꯕꯅꯦ, ꯌꯥꯝꯅ ꯐꯕꯅꯦ ꯅꯨꯄꯤꯗꯣ꯫" ꯋꯦꯟꯗꯤꯒꯤ ꯋꯥꯍꯩꯗꯣ ꯇꯥꯔꯒ ꯊꯥꯅꯤꯜ ꯃꯣꯃꯣꯟ ꯅꯣꯛꯆꯩ꯫ ꯉꯥꯟꯕꯅ ꯃꯃꯥꯒꯤꯗꯃꯛ ꯑꯗꯨꯝꯅ ꯇꯧꯕꯗꯣ ꯍꯔꯥꯎꯖꯩ꯫ ꯊꯥꯅꯤꯜꯅ, "thank you Wendy, ꯅꯪꯅꯁꯨ ꯃꯇꯦꯡ ꯃꯌꯥꯝ ꯑꯃ ꯄꯥꯡꯕꯤꯔꯦ꯫" "ꯍꯌꯦꯡ ꯅꯣꯏꯗ ꯂꯩꯔꯒ ꯆꯞ ꯃꯥꯟꯅꯗꯣꯏꯅꯦ ꯍꯧꯖꯤꯛꯁꯨ꯫" ꯊꯥꯅꯤꯜ ꯊꯣꯏꯗ ꯍꯥꯏꯔꯞ ꯌꯦꯡꯂꯒ ꯋꯦꯟꯗꯤꯒꯤ ꯋꯥꯗꯣ ꯐꯠ ꯀꯛꯏ꯫ "ꯐꯥꯒꯤ ꯍꯩꯔꯦꯅꯦ꯫" "ꯐꯥꯒꯤ ꯅꯠꯇꯦꯀꯣ꯫" ꯊꯣꯏꯗꯤ ꯌꯨꯗꯨ ꯍꯩ ꯍꯩꯗꯅ ꯊꯛꯄ ꯍꯧꯈ꯭ꯔꯦ꯫ ꯊꯥꯅꯤꯜꯅ, "ꯊꯣꯏ, ꯁꯥꯔꯅ ꯌꯨ ꯊꯛꯂꯛꯀꯅꯨ ꯍꯥꯏꯔꯛꯄꯗꯣ ꯅꯊꯧꯔꯣ?" ꯋꯦꯟꯗꯤꯅ, "ꯊꯛꯑꯣ, ꯊꯛꯑꯣ, ꯅꯣꯡ ꯐꯥꯗꯣꯛꯄꯨ ꯅꯨꯄꯥꯅꯤ ꯀꯩꯅꯣ꯫" ꯇꯟꯖꯥꯗꯨꯗ ꯕꯣꯔꯤꯁ ꯆꯪꯂꯛꯏ꯫ "ꯋꯦꯟꯗꯤ, ꯑꯝꯇ ꯊꯣꯛꯂꯛꯑꯣ, ꯋꯥꯔꯤ ꯑꯝꯇ ꯁꯥꯁꯦ꯫" ꯑꯁꯤ ꯍꯥꯏꯔꯝꯂꯒ ꯕꯣꯔꯤꯁ ꯈꯔ ꯆꯠꯊꯣꯛꯈ꯭ꯔꯦ꯫ ꯋꯦꯟꯗꯤꯅ, "ꯑꯁ, ꯍꯩꯅꯈꯤꯗ꯭ꯔꯦꯗ꯫" ꯊꯥꯅꯤꯜꯅ, "ꯑꯁꯤꯕꯨ ꯊꯥꯏꯅꯒꯤ ꯕꯣꯔꯤꯁꯇꯣ ꯅꯠꯇ꯭ꯔꯣ, ꯅꯉꯣꯟꯗ ꯀꯣꯏꯇꯥꯟ ꯇꯥꯟꯅꯕꯗꯣ?" "ꯑꯁ, ꯅꯪꯁꯨ ꯍꯦꯟꯖꯤꯜꯂꯛꯑꯅꯨ꯫" "ꯑꯁ, ꯁꯥꯊꯤꯅ ꯅꯨꯡꯁꯤꯕ ꯃꯥꯜꯂꯤꯍꯦ ꯍꯧꯖꯤꯛ ꯐꯥꯎꯕ꯫ ꯊꯣꯛꯂꯨꯔꯣ, ꯊꯣꯛꯂꯨꯔꯣ, ꯃꯤꯅ ꯉꯥꯏ ꯂꯩꯔꯦ꯫" ꯋꯦꯟꯗꯤ ꯇꯟꯅ ꯇꯟꯅ ꯕꯣꯔꯤꯁꯀꯤ ꯃꯅꯥꯛꯇ ꯆꯠꯈ꯭ꯔꯦ꯫ ꯊꯣꯏꯗꯤ ꯊꯛꯄ ꯂꯦꯞꯇ꯭ꯔꯤ꯫ ꯊꯥꯅꯤꯜꯅ, "ꯊꯣꯏ, ꯌꯥꯝꯃꯦꯗ ꯅꯪꯕꯣ꯫ ꯅꯪꯁꯨ ꯊꯛꯎ ꯀꯩꯅꯣ, ꯊꯤꯡꯉꯛꯀꯅꯨ꯫" ꯊꯥꯅꯤꯜ ꯎꯄꯥꯏ ꯂꯩꯇꯦ, ꯃꯀꯣꯛ ꯄꯥꯏꯔꯒ ꯈꯥꯡꯉꯤ꯫ "ꯑꯁ, ꯀꯔꯤ ꯅꯨꯡꯒꯤꯔꯣ ꯑꯩꯕꯣ?" ꯁꯣꯝꯗꯅ ꯋꯦꯟꯗꯤ ꯕꯣꯔꯤꯁꯀꯤ ꯃꯅꯥꯛꯇ ꯆꯪꯂꯒ, ꯋꯦꯟꯗꯤꯅ, "ꯕꯣꯔꯤꯁ꯫" ꯕꯣꯔꯤꯁꯅ, "ꯋꯦꯟꯗꯤ, ꯉꯁꯤꯗꯤ ꯅꯪꯁꯦ ꯌꯥꯝꯅ ꯐꯖꯩ꯫" "ꯑꯧ, thank you. ꯀꯩꯒꯤꯅꯣ ꯌꯥꯝ ꯍꯩꯅꯗꯕ ꯎꯠꯂꯤꯗꯨꯕꯣ? ꯋꯥꯔꯤ ꯁꯥꯟꯅꯕ ꯇꯟꯕ꯭ꯔꯣ?" "ꯍꯥ? ꯇꯟꯗꯦꯗ꯫ ꯊꯥꯅꯤꯜ ꯅꯠꯇ꯭ꯔꯣ ꯅꯪꯒ ꯋꯥꯔꯤ ꯁꯥꯟꯅꯍꯧꯕꯗꯣ?" "ꯎꯝ, ꯃꯥꯅꯦ꯫ ꯉꯁꯤꯗꯤ ꯁꯔꯄ꯭ꯔꯥꯏꯖ ꯑꯃ ꯎꯗꯣꯏꯅꯦ ꯅꯪ꯫" "ꯀꯔꯤ ꯁꯔꯄ꯭ꯔꯥꯏꯖꯅꯣ?" "ꯍꯣꯔꯦꯟ ꯈꯪꯉꯣ꯫" ꯑꯁꯨꯝꯅ ꯄꯥꯔꯇꯤ ꯃꯌꯥꯏ ꯆꯜꯂꯛꯄ ꯀꯥꯟꯅꯤ, ꯏꯁꯩ ꯁꯛꯄꯗꯨꯁꯨ ꯂꯦꯞꯈ꯭ꯔꯦ꯫ ꯔꯥꯝꯅ ꯃꯥꯏꯀ꯭ꯔꯣꯐꯣꯟꯗꯨ ꯄꯥꯏꯔꯗꯨꯅ ꯋꯥ ꯉꯥꯡꯕ ꯍꯧꯔꯛꯏ꯫ ꯃꯌꯥꯝꯗꯨꯁꯨ ꯃꯃꯥꯏ ꯂꯩꯁꯤꯟꯗꯨꯅ ꯌꯦꯡꯂꯛꯏ꯫ "Thank you, thank you ꯃꯌꯥꯝ꯫ ꯉꯁꯤ ꯑꯩꯒꯤ ꯏꯆꯥꯅꯨꯄꯤ ꯋꯦꯟꯗꯤ ꯑꯉꯣꯝꯒꯤ ꯕꯔꯊꯗꯦ ꯄꯥꯔꯇꯤ ꯑꯁꯤꯕꯨ ꯃꯄꯨꯡ ꯐꯥꯍꯟꯕꯤꯕꯒꯤꯗꯃꯛꯇ ꯃꯌꯥꯝꯕꯨ ꯍꯟꯅ ꯍꯟꯅ ꯊꯥꯒꯠꯆꯔꯤ꯫ ꯉꯁꯤ ꯏꯆꯥꯒꯤ ꯌꯥꯏꯐꯔꯕ ꯅꯨꯃꯤꯠ ꯑꯁꯤꯗ ꯃꯌꯥꯝꯗ ꯀꯔꯤꯒꯨꯝꯕ ꯑꯃꯇꯪ ꯈꯪꯍꯟꯖꯒꯦ꯫ ꯑꯩꯒꯤ ꯏꯆꯥ ꯋꯦꯟꯗꯤ, ꯂꯩꯈꯤꯗ꯭ꯔꯕ ꯁꯥꯔ ꯕꯁꯟꯒꯤ ꯃꯆꯥꯅꯨꯄꯥ ꯑꯅꯤꯁꯨꯕ ꯊꯥꯅꯤꯟꯒ ꯄꯨꯟꯁꯤ ꯂꯩꯄꯨꯟ ꯁꯦꯝꯅꯕꯒꯤꯗꯃꯛ ꯏꯃꯨꯡ ꯑꯅꯤꯅ ꯌꯥꯅꯕ ꯄꯣꯔꯛꯂꯦ꯫ ꯅꯨꯡꯉꯥꯏꯔꯕ ꯄꯥꯎ ꯑꯁꯤꯒꯤꯗꯃꯛ ꯃꯌꯥꯝ ꯏꯆꯥ ꯑꯅꯤꯗ ꯌꯥꯏꯐ ꯃꯥꯡꯒꯣꯜ ꯄꯤꯕꯤꯔꯝꯃꯨ ꯑꯃꯗꯤ ꯑꯩꯒꯤ ꯕꯕꯥ ꯑꯍꯜ ꯑꯣꯏꯔꯛꯄꯅ ꯃꯁꯨꯒꯤ ꯂꯨꯍꯣꯡꯕ ꯎꯅꯤꯡꯉꯦ ꯍꯥꯏꯗꯨꯅ ꯑꯊꯨꯕꯗ ꯂꯨꯍꯣꯡꯅꯕ ꯇꯛꯁꯤꯜꯂꯛꯂꯦ꯫ ꯏꯆꯥ ꯑꯅꯤꯁꯤꯗꯤ ꯃꯍꯩ ꯇꯝꯂꯤ, ꯑꯗꯨꯕꯨ ꯃꯇꯥꯡꯅ ꯌꯥꯗ꯭ꯔꯕꯗꯤ ꯃꯄꯨꯒꯤ ꯅꯤꯡꯕ ꯊꯨꯡꯍꯟꯒꯅꯤ꯫ ꯏꯆꯥ ꯑꯅꯤꯒꯤ ꯌꯥꯏꯐꯔꯕ ꯅꯨꯃꯤꯠ ꯑꯁꯤꯗ ꯑꯩꯒꯤ ꯅꯨꯡꯁꯤꯔꯕ ꯃꯔꯨꯞ ꯃꯄꯥꯡ ꯄꯨꯝꯅꯃꯛꯇ ꯅꯨꯡꯉꯥꯏꯔꯕ ꯄꯥꯎꯁꯦ ꯇꯝꯖꯔꯤ꯫" ꯃꯐꯝꯗꯨꯗ ꯇꯤꯜꯂꯤꯕ ꯃꯤꯌꯥꯝꯗꯨ ꯈꯨꯕꯥꯛ ꯈꯨꯅꯔꯛꯏ꯫ ꯕꯣꯔꯤꯁ, ꯊꯥꯅꯤꯜ, ꯊꯣꯏ, ꯉꯥꯟꯕ, ꯃꯈꯣꯏ ꯄꯨꯝꯅꯃꯛꯀꯤ ꯃꯐꯝꯗꯗꯤ ꯋꯦꯟꯗꯤꯒꯤ ꯃꯄꯥ ꯔꯥꯝꯅ ꯍꯥꯏꯔꯤꯕ ꯋꯥꯐꯝꯗꯨ ꯑꯉꯛꯄ ꯑꯣꯏꯔꯦ꯫ ꯊꯣꯏ ꯌꯨꯁꯨ ꯐꯅ ꯌꯥꯝꯂꯦ ꯊꯛꯆꯤꯜꯂꯤꯗꯣ, ꯃꯁꯥꯗꯣ ꯐꯖꯅ ꯉꯥꯎꯔꯦ꯫ ꯃꯃꯤꯠ ꯑꯅꯤꯗꯨ ꯄꯤꯔꯣꯏꯅꯅ ꯊꯥꯅꯤꯜꯗ ꯌꯦꯡꯂꯛꯏ꯫ ꯊꯥꯅꯤꯜ ꯃꯁꯥꯗꯨ ꯁꯥꯎꯅꯤꯡꯕ ꯄꯣꯛꯂꯦ, ꯇꯧꯐꯝ ꯈꯪꯗ꯭ꯔꯦ꯫ ꯊꯣꯏꯒꯤ ꯃꯑꯣꯡꯗꯨ ꯎꯔꯒ ꯆꯥꯛꯄ ꯍꯦꯜꯂꯛꯂꯦ꯫ ꯏꯕꯦꯝꯃꯜꯒ ꯉꯥꯟꯕ ꯍꯣꯏꯒꯅ ꯂꯩꯔꯤꯕ ꯑꯗꯣꯝꯗ ꯌꯦꯡꯊꯣꯛꯂꯨꯕꯗ ꯋꯦꯟꯗꯤꯅ ꯃꯃꯥꯍꯣꯏꯒ ꯅꯣꯛ ꯅꯣꯛꯇꯨꯅ ꯋꯥꯔꯤ ꯁꯥꯕꯗꯨ ꯎꯔꯛꯏ꯫ ꯊꯥꯅꯤꯜꯅ, "ꯌꯥꯔꯦ, ꯊꯛꯂꯅꯨ꯫" ꯑꯁꯤ ꯍꯥꯏꯗꯨꯅ ꯊꯣꯏꯅ ꯊꯛꯀꯦ ꯇꯧꯔꯤꯕ ꯒ꯭ꯂꯥꯁꯇꯨ ꯃꯨꯜꯂꯤ꯫ ꯊꯣꯏꯅ, "ꯀꯩꯒꯤꯅꯣ?" "ꯊꯣꯏ, ꯌꯥꯔꯦ, ꯌꯥꯝꯃꯜꯂꯦ ꯍꯥꯏꯕꯅꯦ꯫" ꯊꯣꯏ ꯃꯃꯥꯏꯗꯨ ꯅꯣꯟꯊꯔꯒ ꯃꯃꯤꯠꯇꯒꯤ ꯃꯄꯤꯗꯨ ꯂꯣꯏꯅ ꯇꯥꯍꯜꯂꯤ, ꯑꯗꯨꯒ ꯈꯨꯅꯝꯅ ꯇꯩꯊꯣꯛꯂꯒ ꯑꯃꯨꯛꯁꯨ ꯅꯣꯛꯂꯛꯏ꯫ ꯊꯥꯅꯤꯜ ꯊꯣꯏꯒꯤ ꯃꯇꯧꯗꯣ ꯁꯨꯝ ꯌꯦꯡꯉꯤ꯫ ꯊꯥꯅꯤꯜꯅ, "ꯑꯩ ꯇꯁꯦꯡꯅ ꯄꯥꯎꯁꯦ ꯈꯪꯗꯕꯅꯦ꯫ ꯑꯩꯁꯨ ꯉꯛꯄ ꯐꯥꯎꯔꯤꯕꯅꯦ꯫" ꯊꯣꯏ ꯈꯪꯂꯥꯎ ꯂꯥꯎꯈꯠꯂꯛꯏ꯫ "ꯑꯗꯨ ꯀꯩꯗꯧꯒꯦ ꯍꯥꯏꯕꯅꯣ?" ꯊꯥꯅꯤꯜ ꯆꯪꯁꯤꯟꯗꯨꯅ ꯊꯣꯏꯒꯤ ꯃꯆꯤꯟꯗꯣ ꯃꯈꯨꯠꯇꯨꯅ ꯃꯦꯜꯂꯤ꯫ ꯃꯌꯥꯝꯗꯨ ꯂꯣꯏꯅ ꯃꯈꯣꯏꯗ ꯌꯦꯡꯅꯔꯛꯏ꯫ ꯊꯣꯏꯗꯤ ꯊꯥꯅꯤꯜꯒꯤ ꯃꯈꯨꯠꯇꯣ ꯂꯧꯊꯣꯛꯅꯕ ꯀꯟꯅ ꯍꯣꯠꯅꯔꯤ꯫ ꯏꯕꯦꯝꯃꯜꯒ ꯉꯥꯟꯕꯒꯁꯨ ꯑꯅꯤꯗꯨꯒꯤ ꯃꯇꯧꯗꯣ ꯉꯛꯅ ꯌꯦꯡꯉꯤ꯫ ꯊꯥꯅꯤꯜ ꯇꯤꯜꯂꯤꯕ ꯃꯌꯥꯝꯗꯨꯗ ꯑꯣꯟꯁꯤꯟꯗꯨꯅ ꯍꯥꯏꯔꯛꯏ, "ꯁꯣꯔꯤ, ꯃꯥ ꯈꯔ ꯍꯦꯟꯖꯤꯟꯈ꯭ꯔꯦ꯫" ꯊꯥꯅꯤꯜ ꯊꯣꯏꯕꯨ ꯃꯆꯤꯟ ꯑꯗꯨꯝ ꯃꯦꯜꯂꯒ ꯃꯄꯥꯟꯂꯣꯝꯗ ꯊꯣꯛꯈ꯭ꯔꯦ꯫ ꯋꯦꯟꯗꯤꯁꯨ ꯃꯈꯣꯏꯕꯨ ꯇꯥꯟꯅꯔꯛꯏ꯫ ꯋꯦꯟꯗꯤꯅ, "ꯊꯥꯅꯤꯜ, ꯊꯣꯏ, ꯀꯩꯗꯧꯔꯒꯦ?" ꯊꯥꯅꯤꯜꯅ, "ꯐꯅ ꯌꯥꯝꯃꯦ ꯃꯥꯅ ꯊꯛꯈ꯭ꯔꯤꯁꯦ, ꯑꯩ ꯆꯠꯂꯒꯦ꯫ ꯅꯪ ꯋꯥꯔꯤ ꯁꯥꯟꯅꯈꯤꯁꯦ ꯀꯣꯟꯅ꯫" ꯋꯦꯟꯗꯤꯅ, "ꯕꯕꯥꯅ ꯋꯥꯔꯤ ꯁꯥꯈꯤꯁꯤ꯫" ꯋꯦꯟꯗꯤꯒꯤ ꯋꯥꯗꯣ ꯍꯥꯏꯕ ꯂꯣꯏꯗ꯭ꯔꯤꯉꯩꯗ ꯊꯥꯅꯤꯜꯗꯤ ꯇꯟꯗꯅ ꯑꯗꯨꯝ ꯊꯣꯛꯈ꯭ꯔꯦ꯫ ꯑꯔꯥꯛꯄ ꯇꯦꯛꯁꯤꯗꯨꯗ ꯇꯣꯡꯗꯨꯅ ꯃꯈꯣꯏ ꯑꯅꯤ ꯆꯠꯈ꯭ꯔꯦ꯫ ꯋꯦꯟꯗꯤ ꯃꯁꯥꯗꯣ ꯆꯔꯥꯡꯅꯅ ꯂꯩꯍꯧꯏ꯫ ꯒꯥꯔꯤ ꯃꯅꯨꯡꯗ ꯊꯥꯅꯤꯜꯅ ꯃꯈꯨꯠꯇꯨ ꯊꯥꯗꯣꯛꯂꯒ ꯊꯣꯏꯕꯨ ꯉꯥꯡꯕ ꯑꯃꯨꯛ ꯍꯧꯔꯛꯏ꯫ ꯊꯣꯏꯅ, "ꯀꯩꯒꯤꯅꯣ ꯑꯩꯒꯤ ꯆꯤꯟ ꯃꯦꯜꯂꯤꯗꯣ? ꯑꯩ ꯀꯔꯤ ꯍꯥꯏꯈꯤꯒꯦ ꯅꯉꯣꯟꯗ, ꯍꯥ? ꯇꯞꯅ ꯉꯥꯡꯉꯣꯃꯤ ꯅꯪꯕꯣ꯫" "ꯅꯪꯅ ꯅꯪꯒꯤ ꯅꯨꯄꯤ ꯍꯥꯏꯅꯔꯒ ꯑꯩꯅ ꯀꯔꯤ ꯍꯥꯏꯈꯤꯒꯦꯕ ꯑꯩꯒꯤ ꯆꯤꯟꯒ ꯃꯦꯜꯂꯤꯗꯣ, ꯍꯥ?" ꯊꯥꯅꯤꯜ ꯒꯥꯔꯤ ꯊꯧꯔꯤꯕ ꯅꯨꯄꯥꯗꯨꯗ ꯍꯥꯏꯔꯛꯏ, "ꯑꯁ꯭ꯋꯥꯏꯗ ꯂꯩꯍꯧꯔꯒꯦ꯫" ꯒꯥꯔꯤꯗꯨ ꯈꯥꯝꯗꯨꯅ ꯚꯔꯥ ꯄꯤꯔꯒ ꯊꯥꯅꯤꯜ ꯀꯨꯝꯊꯩ꯫ ꯊꯣꯏꯕꯨꯁꯨ ꯃꯈꯨꯠꯇꯨ ꯆꯤꯡꯗꯨꯅ ꯒꯥꯔꯤꯗꯨꯗꯒꯤ ꯀꯨꯝꯊꯍꯜꯂꯤ꯫ ꯊꯣꯏꯅ, "ꯀꯥꯏꯗꯅꯣ?" "ꯋꯥꯔꯤ ꯁꯥꯟꯅꯁꯤ ꯂꯥꯛꯑꯣ꯫ ꯂꯝꯕꯤꯗꯣ ꯈꯔ ꯆꯤꯛꯏ꯫ ꯁ꯭ꯇ꯭ꯔꯤꯠ ꯂꯦꯝꯞꯁꯤꯡꯗꯨꯁꯨ ꯌꯥꯝꯅ ꯉꯥꯟꯅ ꯊꯥꯜꯂꯤ꯫ ꯂꯝꯕꯤꯒꯤ ꯅꯥꯀꯟꯗ ꯂꯩꯔꯤꯕ ꯕꯁ ꯁ꯭ꯇꯣꯞꯇꯨꯗ ꯑꯅꯤꯗꯣ ꯐꯝꯃꯤ꯫ ꯑꯇꯣꯞꯄ ꯃꯤꯗꯤ ꯂꯩꯇꯦ꯫ ꯂꯝꯕꯤꯗꯨꯗꯤ ꯒꯥꯔꯤ ꯈꯨꯔꯛ ꯍꯥꯡꯗꯅ ꯆꯦꯜꯂꯤ꯫ ꯊꯥꯅꯤꯜꯅ, "ꯐꯝꯃꯨ ꯁꯤꯗ꯫" ꯊꯣꯏ ꯒꯤꯠ ꯐꯝꯊꯩ, ꯑꯗꯨꯒ ꯃꯃꯥꯏ ꯂꯩꯊꯣꯛꯇꯨꯅ ꯆꯦꯟꯊꯔꯛꯂꯤꯕ ꯃꯄꯤꯗꯨ ꯃꯈꯨꯠꯇꯨꯅ ꯑꯃꯨꯛ ꯇꯩꯊꯣꯛꯏ꯫ "ꯀꯩꯗꯧꯈꯤꯒꯦ ꯍꯥꯏꯕꯅꯣ ꯁꯤꯗ?" "ꯑꯁ, ꯑꯃꯨꯛꯇ ꯐꯤꯡꯒꯠꯈꯤꯅꯨꯕ꯫ ꯑꯩꯅ ꯍꯥꯏꯔꯤꯁꯦ ꯇꯥꯈꯣꯕ꯫ ꯇꯁꯦꯡꯅ ꯑꯩ ꯈꯪꯗꯕꯅꯤ꯫ ꯉꯁꯤꯒꯤ ꯊꯧꯗꯣꯛꯁꯦ ꯇꯁꯦꯡꯅ ꯑꯩ ꯈꯪꯗꯕꯅꯤ꯫" "ꯌꯥꯔꯦ, ꯅꯆꯤꯟꯗꯣ ꯊꯤꯒꯅꯨ꯫ ꯉꯁꯤꯒꯤ ꯊꯧꯔꯝꯁꯦ ꯎꯅꯕ, ꯇꯥꯅꯕ, ꯈꯪꯅꯕ ꯑꯩꯕꯨ ꯄꯨꯕ ꯅꯠꯇ꯭ꯔꯣ? ꯄꯦꯜꯂꯦ꯫ ꯉꯁꯤꯗꯤ ꯑꯩ ꯄꯨꯡꯄꯦꯟ ꯄꯦꯜꯂꯦ꯫ ꯑꯩ ꯈꯪꯗꯦ ꯍꯥꯏꯕꯅꯦꯃꯤ꯫" ꯊꯣꯏ ꯂꯦꯞꯈꯠꯇꯨꯅ ꯃꯈꯨꯠ ꯑꯣ ꯃꯁꯥꯋꯣ ꯇꯧꯗꯨꯅ ꯀꯟꯅ ꯀꯟꯅ ꯉꯥꯡꯂꯛꯏ꯫ "ꯌꯥꯔꯦ, ꯅꯪ ꯈꯪꯗꯕ ꯌꯥꯕ꯭ꯔꯥ? ꯍꯥ? ꯅꯪ ꯈꯪꯗꯕ ꯌꯥꯕ꯭ꯔꯣ? ꯅꯪ ꯈꯪꯗꯅ ꯀꯃꯥꯏꯅ ꯋꯥ ꯂꯣꯏꯁꯤꯟꯅꯗꯣꯏꯅꯣ?" ꯊꯥꯅꯤꯜꯁꯨ ꯍꯧꯒꯠꯂꯛꯇꯨꯅ ꯃꯈ꯭ꯋꯥꯡ ꯃꯦꯠꯂꯒ ꯊꯣꯏꯅ ꯉꯥꯡꯂꯤꯕꯗꯨ ꯇꯥꯔꯤ꯫ ꯊꯣꯏꯅ, "ꯑꯩꯒꯤ ꯏꯔꯥꯜꯅꯦ, ꯄꯨꯝꯅꯃꯛ ꯑꯩꯒꯤ ꯏꯔꯥꯜꯅꯦ꯫ ꯃꯤꯕꯨ ꯊꯥꯖꯔꯨꯕ, ꯃꯤꯕꯨ ꯊꯥꯖꯔꯨꯕ ꯑꯩꯒꯤ ꯏꯔꯥꯜꯅꯦ꯫ ꯅꯨꯄꯤ ꯑꯣꯏꯅ ꯄꯣꯛꯄ ꯀꯤꯔꯨꯕꯗꯒꯤ ꯅꯨꯄꯥ ꯁꯥꯕꯅꯦ꯫ ꯑꯗꯨꯒ ꯅꯨꯡꯁꯤꯕꯕꯨ ꯍꯩꯍꯜꯂꯝꯂꯒ ꯉꯁꯤꯅ ꯑꯃꯨꯛ ꯅꯪ ꯄꯦꯜꯂꯣ, ꯅꯪ ꯄꯦꯜꯂꯣ꯫" "ꯑꯩꯁꯨ ꯄꯥꯎꯁꯦ ꯈꯪꯗꯦ ꯍꯥꯏꯕꯅꯦ꯫ ꯑꯩꯉꯣꯟꯗ ꯂꯥꯟꯅ ꯈꯟꯒꯅꯨ꯫ ꯅꯪ ꯅꯠꯇꯅ ꯑꯇꯣꯞꯄꯒ ꯃꯔꯤ ꯂꯩꯅꯒꯗꯧꯕ, ꯅꯨꯡꯁꯤꯅꯒꯗꯧꯕ ꯅꯨꯄꯥ ꯅꯠꯇꯦ ꯑꯩ꯫" "ꯌꯥꯔꯦ, ꯈꯪꯉꯦ꯫ ꯇꯥꯅꯤꯡꯗꯦ ꯑꯩ꯫ ꯅꯪꯁꯨ ꯌꯥꯝꯅ ꯐꯠꯇꯕ ꯅꯨꯄꯥꯅꯤ꯫ ꯑꯩꯅ ꯂꯥꯟꯅ ꯊꯥꯖꯔꯨꯕꯅꯦ꯫ ꯂꯥꯟꯅ ꯊꯥꯖꯔꯨꯕ, ꯈꯪꯉꯕ? ꯑꯩꯅ ꯂꯥꯟꯕꯅꯦ꯫ ꯑꯩꯗꯤ ꯅꯨꯄꯥꯅꯦ, ꯅꯨꯄꯤ ꯅꯠꯇꯦ꯫ ꯅꯪꯁꯨ ꯅꯨꯡꯁꯤꯗꯦ, ꯅꯪꯁꯨ ꯅꯨꯡꯁꯤꯗꯦ, ꯅꯪꯁꯨ ꯁꯨꯛꯅꯨꯡ ꯅꯨꯡꯁꯤꯗꯦ ꯑꯩꯅ꯫" ꯃꯃꯤꯠꯇ ꯃꯄꯤ ꯇꯥꯅ ꯂꯦꯞꯇꯅ ꯉꯥꯡꯂꯤꯕ ꯊꯣꯏꯒꯤ ꯋꯥꯗꯨ ꯊꯥꯅꯤꯜꯁꯨ ꯃꯃꯤꯠꯇ ꯄꯤꯔꯣꯏꯅꯅ ꯌꯦꯡꯗꯨꯅ ꯁꯨꯝ ꯂꯩ꯫ ꯊꯣꯏꯅ, "ꯑꯩ ꯌꯥꯝꯅ ꯄꯦꯜꯂꯦ꯫ ꯉꯁꯤꯗꯤ ꯑꯩ ꯌꯥꯝꯅ ꯄꯦꯜꯂꯦ꯫ ꯑꯩꯒꯤ ꯏꯔꯥꯜꯅꯦ꯫ ꯑꯩ ꯅꯨꯄꯤ ꯅꯠꯇꯦ, ꯅꯨꯄꯥꯅꯦ꯫ ꯅꯪꯁꯨ ꯉꯁꯤꯗꯒꯤ ꯑꯩꯅ ꯁꯨꯛꯅꯨꯡ ꯅꯨꯡꯁꯤꯗꯦ꯫ ꯑꯩꯅ ꯅꯪꯕꯨ ꯁꯨꯛꯅꯨꯡ ꯅꯨꯡꯁꯤꯗꯦ, ꯈꯪꯉꯕ?" ꯊꯥꯅꯤꯜ ꯁꯨꯝ ꯌꯦꯡꯂꯝꯕꯗꯒꯤ ꯂꯦꯞꯇꯅ ꯉꯥꯡꯂꯤꯕ ꯊꯣꯏꯒꯤ ꯆꯤꯝꯕꯥꯜꯗꯨ ꯂꯦꯞꯅꯕ ꯍꯥꯏꯗꯨꯅ ꯊꯥꯅꯤꯜꯒꯤ ꯆꯤꯝꯕꯥꯜꯅ ꯃꯦꯟꯁꯤꯟꯈꯤ꯫ ꯊꯣꯏꯗꯤ ꯈꯪꯄ꯭ꯔꯦꯛ ꯈꯪꯅ ꯃꯃꯤꯠ ꯃꯅꯥ ꯆꯞ ꯌꯨꯡꯉꯤ꯫ ꯃꯈꯨꯠꯅ ꯊꯥꯅꯤꯜꯕꯨ ꯀꯟꯅ ꯏꯟꯊꯣꯛꯏ꯫ ꯊꯣꯏꯅ, "ꯅꯪ!" ꯊꯥꯅꯤꯜꯅ, "ꯉꯥꯡꯅꯤꯡꯕ꯭ꯔꯥ ꯌꯥꯝꯅ? ꯑꯩꯅ ꯉꯥꯡꯕ ꯁꯨꯡꯇꯥ ꯇꯥꯗꯅ ꯅꯪꯅ ꯊꯣꯛꯄ ꯁꯨꯝ ꯉꯥꯡꯂꯤꯗꯨ ꯀꯩꯒꯤꯅꯣ?" ꯊꯣꯏ ꯃꯈꯨꯠꯇꯨꯅ ꯁꯥꯎꯅ ꯃꯆꯤꯟꯗꯨꯗ ꯁꯨꯔꯨ ꯁꯨꯔꯨ ꯅꯣꯏ꯫ ꯇꯟꯖꯥꯗꯨꯗ ꯕꯁ ꯑꯃꯁꯨ ꯈꯥꯝꯂꯛꯏ꯫ ꯊꯥꯅꯤꯜ ꯕꯁꯇꯨꯗ ꯀꯥꯈꯠꯂꯒ ꯊꯣꯏꯕꯨ ꯀꯧꯏ꯫ "ꯂꯥꯛꯑꯣ, ꯀꯥꯈꯠꯂꯛꯑꯣ!" ꯊꯣꯏꯗꯤ ꯕꯁ ꯁ꯭ꯇꯦꯟꯗꯨꯗ ꯐꯝꯗꯨꯅ ꯑꯃꯨꯛ ꯂꯩꯈ꯭ꯔꯦ꯫ ꯊꯥꯅꯤꯜ ꯑꯃꯨꯛ ꯀꯨꯝꯊꯔꯛꯇꯨꯅ ꯊꯣꯏꯕꯨ ꯃꯈꯨꯠꯇꯨ ꯄꯥꯏꯗꯨꯅ ꯕꯁꯇ ꯆꯤꯡꯈꯠꯂꯤ꯫ ꯑꯅꯤꯗꯣ ꯋꯥ ꯂꯥꯡ ꯑꯃꯠꯇ ꯉꯥꯡꯅꯗꯦ꯫ ꯊꯣꯏꯗꯤ ꯌꯨ ꯉꯥꯎꯕꯒ ꯑꯗꯨꯃꯛ ꯇꯨꯝꯊꯈ꯭ꯔꯦ꯫ ꯊꯥꯅꯤꯜ ꯃꯉꯣꯟꯗ ꯉꯥꯊꯗꯨꯅ ꯇꯨꯝꯂꯤꯕ ꯊꯣꯏꯗ ꯌꯦꯡꯂꯒ ꯑꯗꯨꯒ ꯃꯊꯟꯇ ꯍꯥꯏꯖꯩ, "ꯍꯌꯦꯡꯃꯛ ꯑꯩ ꯋꯦꯟꯗꯤꯒ ꯎꯅꯗꯨꯅ ꯋꯥꯔꯤ ꯁꯥꯟꯅꯒꯅꯤ꯫" ꯁꯣꯝꯗꯅ ꯄꯥꯔꯇꯤ ꯃꯐꯝꯗꯅꯤ꯫ ꯔꯥꯝꯅ, "ꯏꯕꯨꯡꯉꯣ ꯊꯥꯅꯤꯜꯗꯨꯕꯨ ꯀꯩꯗꯧꯔꯦ ꯍꯥꯏꯔꯤꯅꯣ?" ꯋꯦꯟꯗꯤꯅ, "ꯃꯃꯥꯟꯅꯕꯗꯣ ꯀꯩꯗꯧꯔꯕꯅꯣ ꯈꯪꯗꯦ, ꯁꯨꯝ ꯆꯠꯈ꯭ꯔꯦ, ꯑꯊꯨꯕ ꯂꯩꯕ ꯃꯥꯜꯂꯦ꯫" "ꯏꯍꯦ, ꯏꯍꯦ, ꯀꯩꯗꯧꯔꯕꯖꯥꯠꯅꯣꯅꯦ?" ꯍꯔꯥꯎ ꯍꯔꯥꯎ ꯊꯥꯅꯤꯜꯒ ꯋꯥꯔꯤ ꯁꯥꯅꯤꯡꯂꯝꯕꯗꯨ ꯐꯪꯗꯕꯗꯨꯗ ꯋꯦꯟꯗꯤ ꯋꯥꯈꯜ ꯅꯨꯡꯉꯥꯏꯔꯝꯗꯦ꯫ ꯃꯊꯪꯒꯤ ꯅꯨꯃꯤꯠꯅꯤ꯫ ꯊꯥꯅꯤꯜ ꯕ꯭ꯔꯦꯛꯐꯥꯁ ꯈꯔ ꯂꯧꯔꯨꯔꯒ ꯊꯣꯏꯒꯤ ꯇꯦꯕꯜ ꯃꯊꯛꯇ ꯊꯝꯗꯨꯅ ꯊꯣꯏ ꯌꯥꯍꯧꯔꯛꯄ ꯉꯥꯏꯔꯤ꯫ ꯉꯥꯏꯅ ꯉꯥꯏꯅ ꯋꯦꯟꯗꯤꯗ ꯀꯣꯜ ꯇꯧꯏ꯫ ꯋꯦꯟꯗꯤ ꯍꯔꯥꯎꯅ ꯊꯥꯅꯤꯜꯒꯤ ꯀꯣꯜꯗꯣ ꯄꯥꯏꯈꯠꯂꯤ꯫ ꯋꯦꯟꯗꯤꯅ, "ꯊꯥꯅꯤꯜ, ꯉꯔꯥꯡꯗꯤ ꯋꯥꯔꯤꯒ ꯁꯥꯟꯅꯕ ꯐꯪꯍꯧꯗꯦ, ꯄꯄꯠꯀ ꯆꯠꯈꯤꯅꯦ꯫" "ꯑꯧ, ꯑꯩꯗꯣ ꯐꯔꯛ ꯇꯥꯔꯕ, ꯑꯗꯨꯒꯤꯅꯦ, ꯁꯥꯎꯅꯨꯀꯣ꯫" "ꯁꯥꯎꯗꯦꯗ ꯑꯗꯨꯕꯨꯗꯤ, ꯑꯩꯗꯤ ꯅꯉꯣꯟꯗ ꯁꯥꯎꯕ ꯉꯝꯗꯦ꯫" "ꯑꯣ, ꯑꯗꯣ ꯑꯩ ꯋꯥ ꯑꯃ ꯍꯪꯒꯦ꯫" "ꯍꯣꯏ, ꯍꯪꯉꯣ꯫" "ꯉꯔꯥꯡꯒꯤ ꯋꯥꯗꯣ ꯑꯆꯨꯝꯕ꯭ꯔꯣ?" ꯊꯥꯅꯤꯜꯒꯤ ꯋꯥꯍꯪꯗꯨꯗ ꯋꯦꯟꯗꯤ ꯏꯀꯥꯏꯕ ꯄꯣꯛꯂꯛꯏ꯫ ꯋꯦꯟꯗꯤꯅ, "ꯅꯪ ꯅꯍꯥꯟꯗꯒꯤ ꯈꯪꯗꯕ꯭ꯔꯣ? ꯌꯥꯔꯦ, ꯈꯪꯁꯤꯟꯅꯗꯕ ꯁꯥꯔꯅꯨ꯫" "ꯈꯪꯁꯤꯟꯅꯗꯕ ꯅꯠꯇꯦ, ꯇꯁꯦꯡꯅ ꯑꯩ ꯈꯪꯗꯦ꯫ ꯕꯣꯕꯣꯛꯀ ꯕꯕꯥꯒ ꯋꯥꯔꯤ ꯁꯥꯟꯅꯕ ꯂꯣꯏꯈ꯭ꯔꯕꯅꯦ꯫" "ꯅꯪꯗꯤ ꯀꯌꯥꯝ ꯀꯨꯏꯔꯕ ꯈꯪꯕ?" "ꯀꯨꯏꯔꯦ, ꯕꯕꯥꯒ ꯕꯣꯕꯣꯛꯀ ꯋꯥꯔꯤ ꯁꯥꯟꯅꯕ ꯅꯨꯃꯤꯠꯇꯨꯗ ꯈꯪꯉꯦ꯫" "ꯑꯩꯉꯣꯟꯗ ꯍꯥꯏꯗ꯭ꯔꯤꯗꯤ ꯀꯔꯤꯒꯤ?" "ꯏꯀꯥꯏꯕ꯫ ꯑꯗꯣ ꯍꯧꯖꯤꯛ ꯈꯪꯂꯁꯤꯗꯤ ꯆꯞ ꯃꯥꯟꯅꯗ꯭ꯔꯣ?" "ꯋꯦꯟꯗꯤ꯫" "ꯇꯥꯏꯌꯦ꯫" "ꯑꯩꯈꯣꯏ ꯑꯅꯤꯗꯤ ꯑꯍꯜꯈꯩꯒꯤ ꯋꯥꯗꯣ ꯍꯛꯆꯤꯟꯅ ꯂꯧꯅꯒꯨꯝꯁꯤꯗ꯫ ꯕꯕꯥꯍꯣꯏꯅ ꯄ꯭ꯔꯦꯁꯔ ꯄꯤꯔꯒ ꯅꯝꯗꯅ ꯌꯥꯒꯅꯨ꯫ ꯄꯨꯟꯁꯤꯒꯤ ꯂꯩꯃꯤꯟꯅꯒꯗꯕ ꯈꯣꯡꯂꯣꯏ ꯈꯟꯕꯁꯦ ꯌꯥꯝꯅ ꯂꯨꯕꯅꯦ꯫ ꯅꯪꯕꯨ ꯊꯃꯣꯏ ꯁꯦꯡꯅ ꯅꯨꯡꯁꯤꯕꯤꯕ ꯃꯤꯗꯨꯗ ꯂꯩꯌꯨ, ꯇꯨꯡꯗꯁꯨ ꯅꯨꯡꯉꯥꯏꯅ ꯂꯩꯅꯕ꯫" ꯊꯥꯅꯤꯜꯒꯤ ꯋꯥꯗꯨ ꯋꯦꯟꯗꯤꯗꯤ ꯂꯧꯁꯤꯟꯕ ꯉꯝꯗ꯭ꯔꯦ꯫ "ꯅꯪꯅꯕꯨ ꯏꯅꯥꯛꯇ ꯂꯩꯔꯗꯤ ꯌꯥꯔꯦ, ꯅꯪꯅ ꯅꯨꯡꯁꯤꯕꯤꯗ꯭ꯔꯕꯁꯨ ꯌꯥꯏ꯫" "ꯑꯩꯅ ꯅꯪꯕꯨ ꯅꯨꯡꯁꯤꯗ꯭ꯔꯒꯗꯤ ꯅꯪꯕꯨ ꯏꯅꯥꯛꯇ ꯁꯨꯝ ꯂꯩꯅꯤꯡꯒꯗ꯭ꯔꯅꯦ?" "ꯅꯁꯛꯇꯣ ꯅꯨꯡꯇꯤꯒꯤ ꯎꯔꯗꯤ ꯌꯥꯔꯦ꯫" ꯊꯥꯅꯤꯜꯗꯤ ꯁꯨꯝ ꯇꯥꯕꯗ ꯋꯥꯁꯤꯜꯂꯛꯂꯦ꯫ ꯋꯦꯟꯗꯤꯅ, "ꯑꯩꯈꯣꯏ ꯗꯣꯗꯧꯗꯣ ꯌꯥꯝ ꯁꯣꯜꯂꯦ꯫ ꯃꯥꯅ ꯑꯩꯁꯦ ꯂꯨꯍꯣꯡꯉꯣꯅ ꯈꯥꯡꯉꯝꯗ꯭ꯔꯦ꯫ ꯃꯁꯨꯁꯦ ꯌꯥꯝꯅ ꯅꯨꯡꯁꯤ ꯃꯥꯜꯂꯦ꯫ ꯂꯨꯅ ꯇꯧꯕꯤꯒꯗꯕ ꯃꯁꯨ ꯅꯨꯄꯥꯗꯣ ꯎꯅꯤꯡꯉꯦꯌꯦ꯫" "ꯑꯗꯨꯗꯤ ꯀꯣꯛ ꯂꯨꯍꯣꯡꯉꯣꯗꯅ꯫" "ꯂꯨꯍꯣꯡꯗꯧꯕ ꯃꯤꯗꯨꯅ ꯄꯪꯁꯤꯟꯅꯔꯒ ꯂꯩꯔꯒ ꯑꯩ ꯏꯊꯟꯇ ꯀꯃꯥꯏꯅ ꯍꯣꯡꯗꯣꯏꯅꯣ?" "ꯄꯪꯗꯅꯕ ꯍꯥꯏꯌꯨꯗꯅ, ꯑꯩ ꯊꯝꯃꯒꯦ꯫" ꯑꯁꯤ ꯍꯥꯏꯔꯒ ꯊꯥꯅꯤꯜ ꯋꯦꯟꯗꯤꯒꯤ ꯀꯣꯜꯗꯨ ꯀꯛꯏ꯫ ꯋꯦꯟꯗꯤꯗꯤ ꯋꯥꯈꯜꯗ ꯃꯪꯗꯨꯅ ꯂꯩꯍꯧꯔꯤ꯫ ꯃꯁꯤꯗꯤ ꯒꯙꯥ ꯑꯗꯨꯝ ꯆꯨꯔꯤꯅꯤ꯫ ꯅꯨꯄꯤ ꯑꯃꯠꯇꯁꯨ ꯀꯣꯏꯗꯕ ꯃꯥꯅ ꯀꯅꯥꯃꯨꯛ ꯄꯥꯝꯃꯤꯖꯥꯠꯅꯣ? ꯅꯠꯇꯦ, ꯑꯄꯥꯝꯕ ꯅꯨꯄꯤꯒ ꯂꯩꯔꯖꯥꯠꯔꯣ? ꯊꯥꯅꯤꯜ ꯅꯤꯡꯉꯥꯏꯗꯨꯅ ꯇꯨꯝꯂꯤꯕ ꯊꯣꯏꯕꯨ ꯍꯧꯗꯣꯛꯏ꯫ ꯊꯣꯏꯗꯤ ꯃꯃꯤꯠ ꯄꯥꯡꯕ ꯐꯥꯎ ꯉꯝꯗ꯭ꯔꯦ꯫ ꯊꯥꯅꯤꯜꯅ, "ꯊꯦꯡꯉꯦ, ꯅꯪ ꯀ꯭ꯂꯥꯁ ꯌꯥꯎꯔꯔꯣꯏꯗ꯭ꯔꯣ? ꯍꯧꯒꯠꯂꯣ꯫" ꯊꯣꯏ ꯇꯞꯅ ꯍꯧꯒꯠꯂꯒ ꯐꯝꯃꯤ꯫ ꯃꯃꯤꯠꯇꯨꯁꯨ ꯐꯖꯅ ꯄꯥꯡꯗꯦ, ꯃꯀꯣꯛꯇꯨꯁꯨ ꯍꯥꯏꯒꯠꯇꯅ ꯂꯨꯝꯂꯦ꯫ "ꯑꯁ, ꯀꯣꯛꯁꯦ ꯆꯤꯛꯏꯔꯥ ꯂꯨꯝꯃꯤꯔꯥ ꯀꯩꯅꯣꯝꯃ ꯇꯧꯔꯦ꯫ ꯄꯨꯡꯕꯨ ꯀꯌꯥ ꯇꯥꯔꯒꯦ?" "7 ꯍꯦꯜꯂꯦ꯫ ꯁꯦ, ꯁꯤ ꯍꯥꯟꯅ ꯆꯥꯊꯣꯛꯑꯣ꯫" "ꯀꯩꯅꯣ ꯁꯤꯕꯣ?" "ꯆꯝꯄ꯭ꯔꯥꯒ ꯈꯣꯏꯍꯤꯒꯅꯦ꯫ ꯊꯛꯑꯣ, ꯅꯁꯥꯗꯣ ꯇꯦꯛꯈꯠꯅꯕ꯫" ꯊꯣꯏ ꯒ꯭ꯂꯥꯁꯇꯨꯃ ꯂꯣꯏꯅ ꯊꯛꯇꯣꯛꯂꯦ꯫ "ꯚꯥꯏ, thank you. Brush ꯇꯧꯗꯣꯏꯗꯤ ꯇꯧꯔꯣ, ꯕ꯭ꯔꯦꯛꯐꯥꯁ ꯁꯦꯝꯂꯕꯅꯦ ꯑꯩꯅ꯫" ꯊꯣꯏ ꯇꯟꯅ ꯇꯟꯅ ꯐꯃꯨꯡꯗꯒꯤ ꯍꯧꯒꯠꯂꯒ ꯃꯁꯥ ꯃꯎ ꯁꯦꯡꯗꯣꯛꯂꯦ꯫ ꯏꯁꯤꯡ ꯑꯏꯪꯕꯗꯨꯅ ꯏꯔꯨ ꯂꯨꯊꯣꯛꯂꯨꯕꯗꯒꯤ ꯃꯁꯥꯗꯣ ꯈꯔ ꯌꯥꯡꯂꯦ, ꯅꯨꯡꯉꯥꯏꯔꯦ꯫ ꯊꯥꯅꯤꯜꯅ, "ꯂꯣꯏꯔꯗꯤ ꯆꯥꯔꯨ ꯂꯥꯛꯑꯣ, ꯑꯩ ꯌꯥꯝ ꯂꯥꯝꯂꯕꯅꯤꯀꯣ꯫" "ꯄꯔꯥꯊꯥꯔꯣ? ꯀꯥꯏꯗꯒꯤꯅꯣ ꯁꯤꯗꯤ?" "ꯂꯩꯔꯨꯏꯅꯦ꯫" "ꯑꯦ, ꯉꯜꯂꯤꯍꯦ꯫ ꯑꯁ, ꯆꯥꯛꯅꯒ ꯂꯥꯝꯕꯅꯦ꯫" "ꯅꯀꯣꯛꯇꯣ ꯈꯔ ꯌꯥꯡꯉꯕ꯭ꯔꯣ?" "ꯉꯔꯥꯡ ꯑꯩ ꯀꯌꯥꯝ ꯊꯛꯈꯤꯒꯦ?" "ꯈꯪꯗꯦ ꯃꯁꯤꯡꯒ, ꯐꯅꯗꯤ ꯌꯥꯝꯈꯤꯕꯅꯦ꯫" ꯉꯥꯏꯍꯥꯛꯇꯪꯗꯤ ꯊꯣꯏ ꯉꯔꯥꯡꯒꯤ ꯐꯤꯕꯝꯗꯣ ꯅꯤꯡꯁꯤꯡꯅꯕ ꯍꯣꯠꯅꯩ, ꯑꯗꯨꯒ ꯊꯥꯅꯤꯜꯗ ꯈꯪꯁꯥꯎ ꯁꯥꯎꯒꯠꯂꯛꯏ꯫ ꯕꯁ ꯁ꯭ꯇꯣꯞꯀꯤ ꯊꯧꯗꯣꯛꯇꯨ ꯑꯃꯨꯛ ꯅꯤꯡꯁꯤꯡꯂꯛꯇꯨꯅ ꯁꯥꯎꯅꯤꯡꯕꯒ ꯏꯀꯥꯏꯕꯒ ꯄꯨꯟꯈ꯭ꯔꯦ꯫ ꯊꯥꯅꯤꯜꯅ, "ꯆꯥꯔꯣꯗꯅ, ꯃꯪꯉꯒ ꯑꯃꯨꯛ ꯂꯩꯇ꯭ꯔꯁꯨ꯫" "ꯍꯣꯏ꯫" ꯊꯣꯏꯗꯤ ꯁꯨꯝ ꯅꯤꯡꯁꯤꯡꯂꯒ ꯊꯥꯅꯤꯜꯗ ꯋꯥ ꯐꯥꯎ ꯉꯥꯡꯅꯤꯡꯕ ꯄꯣꯛꯇ꯭ꯔꯦ꯫ ꯊꯣꯏ ꯃꯁꯥꯒꯤ ꯃꯊꯧ ꯇꯧꯗꯨꯅ ꯂꯩꯈ꯭ꯔꯦ꯫ ꯊꯥꯅꯤꯜꯗ ꯋꯥ ꯑꯃꯠꯇ ꯍꯥꯏꯔꯛꯈꯤꯗ꯭ꯔꯦ꯫ ꯊꯥꯅꯤꯜꯅ, "ꯉꯔꯥꯡꯒꯤꯗꯣ ꯅꯤꯡꯁꯤꯡꯕ꯭ꯔꯣ ꯅꯪꯕꯣ?" "ꯑꯩꯕꯨ ꯉꯥꯎꯕ꯭ꯔꯣ?" ꯊꯥꯅꯤꯜꯅ, "ꯃꯗꯨꯒꯤ ꯃꯔꯝꯒꯤꯗꯃꯛ ꯑꯩ ꯌꯨꯝꯗ ꯆꯠꯂꯨꯗꯣꯏꯅꯦ ꯍꯧꯖꯤꯛ꯫" ꯊꯣꯏ ꯉꯛꯅ, "ꯑꯦ, ꯅꯨꯄꯤ ꯃꯌꯨꯝꯒꯤ ꯋꯥ ꯂꯣꯏꯁꯤꯟꯅꯕ ꯃꯤ ꯂꯥꯛꯑꯦ ꯍꯥꯏꯕ꯭ꯔꯣ?" "ꯕꯣꯞ ꯂꯥꯎ ꯊꯥꯖꯤꯜꯂꯛꯀꯅꯤ ꯍꯧꯖꯤꯛ꯫ ꯑꯩꯈꯣꯏ ꯊꯤꯅꯨꯕꯤꯗꯨꯅ ꯂꯣꯏꯁꯤꯜꯂꯤꯗꯣ ꯑꯩ ꯁꯨꯡꯌꯥ ꯌꯥꯔꯣꯏ꯫ ꯑꯗꯨꯒꯤ ꯋꯥꯔꯤꯗꯣ ꯁꯥꯔꯨꯒꯦ ꯇꯧꯕꯅꯤ꯫" "ꯌꯥꯝ ꯄꯛꯇ꯭ꯔꯦ꯫ ꯅꯨꯄꯤ ꯍꯥꯏꯅꯗꯅ ꯌꯥꯅꯔꯒ ꯂꯩꯔꯕꯁꯤꯕꯨ, ꯁꯤꯕꯨ ꯐꯥꯒꯤꯗꯧꯅ꯫" ꯐꯥꯒꯤ ꯅꯠꯇꯕ ꯊꯕꯛꯁꯤꯗ ꯑꯩꯒꯤ ꯋꯥ ꯇꯥꯕꯤꯕ꯭ꯔꯣ ꯃꯣꯏꯅ? ꯉꯁꯤꯗꯤ ꯀꯃꯥꯏꯅ ꯆꯠꯇꯣꯏꯅꯣ ꯅꯪ? ꯄ꯭ꯔꯦꯛꯇꯤꯀꯦꯜꯁꯨ ꯂꯩ꯫ ꯑꯁ, ꯑꯩꯗꯤꯕꯀꯣ꯫ ꯍꯣ, ꯀꯣꯟꯅ ꯅꯦꯅꯥ ꯇꯥꯅ ꯆꯠꯂꯒ ꯑꯗꯨꯝ ꯎꯅꯧꯋꯣ꯫ ꯐꯨꯔꯛꯀꯅꯤꯀꯣ꯫ ꯑꯩꯗꯤ ꯍꯣꯃꯣ ꯅꯠꯇꯅ ꯀꯅꯥꯝꯇ ꯅꯨꯡꯁꯤꯗꯧ ꯅꯠꯇꯦ꯫ ꯃꯣꯏꯅ ꯁꯤꯜꯂꯤꯗꯣ ꯀꯥꯏꯖꯒꯦꯗꯅꯤ꯫ ꯑꯁꯨꯝꯅ ꯄ꯭ꯔꯦꯛꯇꯤꯀꯦꯜ ꯂꯣꯏꯕꯒ ꯊꯥꯅꯤꯜ ꯃꯌꯨꯝꯗ ꯂꯥꯛꯏ, ꯑꯗꯨꯒ ꯏꯕꯦꯝꯃꯜꯒ ꯂꯥꯎꯅꯔꯤ꯫ ꯃꯇꯥꯡ ꯑꯁꯤꯗ ꯋꯥꯔꯤ ꯑꯁꯤꯕꯨ ꯇꯥꯕꯤꯔꯤꯕ ꯑꯩꯒꯤ ꯅꯨꯡꯁꯤꯔꯕ ꯂꯤꯁꯅꯔ ꯃꯌꯥꯝꯗꯒꯤ ꯀꯥꯏꯅꯅꯕ ꯌꯥꯊꯪ ꯂꯧꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫